ꯃꯊꯥꯏ ꯊꯥꯏꯅ ꯃꯃꯥꯡꯉꯩꯗ ꯌꯥꯝꯅ ꯃꯇꯤꯛ ꯃꯊꯧꯅꯥ ꯂꯩꯕ ꯃꯥꯂꯪ ꯀꯧꯕ ꯅꯤꯡꯊꯧ ꯑꯃꯈꯛ ꯄꯥꯜꯂꯝꯃꯤ꯫ ꯅꯤꯡꯊꯧꯁꯤ ꯑꯁꯨꯛꯀꯤ ꯃꯇꯤꯛ ꯃꯊꯧꯅꯥ ꯂꯩꯕ, ꯁꯥ ꯂꯥꯟꯒꯤ ꯃꯍꯩꯗ ꯊꯣꯏꯗꯣꯛꯅ ꯍꯩꯊꯣꯏ ꯁꯤꯡꯊꯣꯏꯔꯕ ꯅꯤꯡꯊꯧ ꯑꯃꯅꯤ꯫ ꯃꯍꯥꯛꯀꯤ ꯔꯥꯅꯤꯗꯤ ꯃꯈꯣꯏꯒꯤ ꯑꯍꯥꯟꯕ ꯃꯆꯥꯅꯨꯄꯥ ꯈꯝꯕꯇꯣꯟꯅ ꯄꯤꯁꯛ ꯄꯤꯛꯂꯤꯉꯩ ꯃꯇꯝꯗ ꯑꯗꯨꯃꯛ ꯂꯩꯈꯤꯗ꯭ꯔꯦ꯫ ꯃꯔꯝ ꯑꯁꯤꯅ ꯅꯤꯡꯊꯧ ꯃꯁꯥꯃꯛꯅ ꯃꯆꯥꯅꯨꯄꯥ ꯑꯗꯨꯕꯨ ꯅꯤꯡꯊꯤꯅ ꯅꯥꯎꯌꯣꯛ ꯅꯥꯎꯀꯣꯟꯕꯤꯔꯝꯃꯤ꯫ ꯍꯧꯖꯤꯛꯇꯤ ꯃꯆꯥ ꯏꯕꯨꯡꯉꯣ ꯈꯝꯕꯇꯣꯟ ꯑꯉꯥꯡ ꯄꯨꯡꯀꯛ ꯆꯥꯎꯔꯛꯂꯦ꯫ ꯃꯇꯝ ꯑꯁꯤꯗ ꯂꯩꯕꯥꯛꯀꯤ ꯑꯣꯏꯕ ꯐꯤꯕꯝꯁꯤ ꯑꯁꯨꯛꯀꯤ ꯃꯇꯤꯛ ꯁꯣꯛꯆꯤꯟꯕꯒꯨꯝ ꯇꯧꯔꯝꯃꯤ꯫ ꯃꯇꯧ ꯑꯗꯨꯗ ꯂꯩꯕꯥꯛꯀꯤ ꯐꯝꯅꯥꯏꯕ ꯑꯃꯗꯤ ꯑꯉꯝ ꯑꯊꯧꯁꯤꯡꯒ ꯂꯣꯏꯅꯅ ꯀꯣꯅꯨꯡꯗ ꯋꯥ ꯇꯥꯟꯅꯔꯝꯃꯤ꯫ ꯅꯤꯡꯊꯧꯒꯤ ꯐꯝꯅꯥꯏꯕ ꯑꯃꯅ ꯑꯁꯨꯝꯅ ꯍꯥꯏꯔꯝꯃꯤ, "ꯏꯅꯤꯡꯊꯧ, ꯍꯟꯗꯛ ꯆꯍꯤ ꯑꯃꯅꯤꯁꯤꯗ ꯏꯅꯤꯡꯊꯧꯅ ꯃꯆꯥ ꯏꯕꯨꯡꯉꯣꯕꯨ ꯃꯍꯥꯔꯥꯅꯤ ꯌꯥꯎꯗꯅ ꯀꯗꯥꯏꯗ ꯀꯔꯤ ꯁꯣꯏꯈꯤꯒꯗꯒꯦ ꯍꯥꯏꯗꯨꯅ ꯌꯦꯡꯁꯤꯟꯗꯨꯅꯇ ꯂꯩꯈꯤꯕ ꯑꯁꯤꯅꯔꯥ ꯂꯩꯕꯥꯛ ꯉꯥꯛꯂꯣꯟꯗ ꯀꯌꯥ ꯊꯣꯏꯗꯣꯛꯅ ꯃꯥꯏ ꯑꯣꯟꯁꯤꯟꯕꯤꯔꯛꯇ꯭ꯔꯦ꯫ ꯃꯔꯝ ꯑꯁꯤꯅ ꯍꯧꯖꯤꯛꯇꯤ ꯍꯥꯏꯅꯤꯡꯉꯥꯏ ꯂꯩꯇꯅ ꯂꯩꯕꯥꯛꯀꯤ ꯑꯣꯏꯔꯤꯕ ꯐꯤꯕꯝꯁꯤ ꯁꯣꯛꯆꯤꯜꯂꯛꯂꯦ꯫ ꯑꯗꯨꯅ ꯏꯅꯤꯡꯊꯧ, ꯅꯅꯥꯏ ꯑꯩꯈꯣꯏꯅ ꯍꯥꯏꯖꯅꯤꯡꯕꯗꯤ, ꯏꯅꯤꯡꯊꯧꯒꯤ ꯑꯋꯥꯕꯗꯨꯁꯨ ꯀꯣꯛꯅꯅꯕ ꯃꯍꯥꯔꯥꯅꯤ ꯑꯃꯇꯪꯗꯤ ꯊꯤꯖꯤꯟꯕꯤꯅꯕ ꯇꯧꯕꯤꯕ ꯆꯨꯝꯒꯗ꯭ꯔꯥ ꯍꯥꯏꯗꯅ ꯑꯩꯈꯣꯏꯅ ꯈꯟꯖꯩ꯫ ꯂꯩꯕꯥꯛ ꯑꯃꯗ ꯃꯍꯥꯔꯥꯅꯤ ꯌꯥꯎꯗꯅ ꯄꯥꯟꯕ ꯍꯥꯏꯕꯁꯦ ꯃꯄꯨꯡ ꯐꯥꯕ ꯋꯥꯠꯂꯤ꯫ ꯑꯗꯨꯒꯤꯁꯨ ꯃꯊꯛꯇ ꯃꯆꯥ ꯏꯕꯨꯡꯉꯣꯕꯨ ꯅꯤꯡꯊꯤꯅ ꯅꯥꯎꯌꯣꯛ ꯅꯥꯎꯀꯣꯟꯕꯤꯕ ꯉꯝꯒꯗꯧꯔꯤꯕꯅꯤ꯫ ꯃꯔꯝ ꯑꯁꯤꯅ ꯏꯅꯤꯡꯊꯧ, ꯌꯥꯔꯒꯗꯤ ꯃꯇꯤꯛ ꯆꯥꯕꯤ ꯃꯍꯥꯔꯥꯅꯤ ꯑꯃꯇꯪꯗꯤ ꯊꯤꯖꯤꯟꯕꯤꯅꯕ ꯇꯧꯔꯁꯤ꯫" "ꯅꯈꯣꯏꯅ ꯍꯥꯏꯔꯤꯕꯗꯨ ꯌꯥꯝꯅ ꯆꯨꯝꯕ ꯋꯥꯐꯝꯅꯤ꯫ ꯑꯗꯨꯕꯨ ꯏꯅꯥꯏ ꯑꯆꯥꯟꯕ ꯁꯥ, ꯑꯩꯍꯥꯛꯅ ꯑꯩꯒꯤ ꯂꯩꯈꯤꯗ꯭ꯔꯕꯤ ꯇꯥꯂꯣꯏ ꯑꯗꯨꯕꯨꯗꯤ ꯌꯥꯝꯅ ꯅꯨꯡꯁꯤ꯫ ꯑꯗꯨꯒꯤꯁꯨ ꯃꯊꯛꯇ ꯑꯩꯍꯥꯛꯅ ꯑꯩꯒꯤ ꯄꯨꯟꯁꯤꯁꯤꯗ ꯃꯍꯥꯛ ꯅꯠꯇꯅꯗꯤ ꯑꯇꯣꯞꯄ ꯃꯍꯥꯔꯥꯅꯤ ꯑꯃꯠꯇ ꯊꯤꯔꯔꯣꯏ ꯍꯥꯏꯗꯨꯅ ꯋꯥꯁꯛꯈ꯭ꯔꯦ꯫ ꯑꯗꯨꯅ ꯏꯅꯥꯏ ꯑꯆꯥꯟꯕ ꯁꯥ, ꯃꯁꯤ ꯅꯠꯇꯕ ꯑꯇꯣꯞꯄ ꯎꯄꯥꯏ ꯑꯃ ꯊꯤꯅꯕ ꯇꯧꯁꯤ꯫ ꯑꯩꯅ ꯑꯩꯒꯤ ꯏꯆꯥꯁꯤꯒꯤ ꯇꯨꯡꯒꯤ ꯄꯨꯟꯁꯤꯗ ꯅꯤꯡꯊꯧ ꯑꯃ ꯑꯣꯏꯔꯛꯀꯗꯕꯅꯤꯅ ꯑꯁꯣꯏ ꯑꯉꯥꯝ ꯑꯃꯠꯇ ꯌꯥꯎꯍꯟꯅꯤꯡꯗꯗꯨꯅ ꯇꯧꯕꯅꯤ꯫" "ꯑꯗꯨꯕꯨ ꯐꯔꯦ꯫ ꯍꯧꯖꯤꯛꯇꯤ ꯃꯍꯥꯛꯁꯨ ꯄꯤꯛꯇ ꯄꯤꯛꯂꯤꯕ ꯑꯉꯥꯡ ꯃꯆꯥꯃꯛꯇꯤ ꯅꯠꯇ꯭ꯔꯦ꯫ ꯑꯩ ꯍꯧꯖꯤꯛꯇꯤ ꯂꯩꯕꯥꯛ ꯃꯤꯌꯥꯝꯒꯤꯗꯃꯛ ꯃꯈꯣꯏꯒꯤ ꯌꯥꯏꯐꯅꯅꯕ ꯍꯣꯠꯅꯔꯒꯦ꯫" ꯃꯇꯧ ꯑꯁꯨꯝꯅ ꯅꯤꯡꯊꯧꯅ ꯍꯥꯏꯔꯕ ꯑꯗꯨꯗ ꯐꯝꯅꯥꯏ ꯇꯨꯅꯥꯏꯕꯁꯤꯡ ꯑꯗꯨꯁꯨ ꯋꯥ ꯃꯈꯥ ꯇꯥꯕ ꯉꯝꯗ꯭ꯔꯦ꯫ ꯃꯔꯝ ꯑꯁꯤꯅ ꯅꯤꯡꯊꯧꯅ ꯃꯈꯥ ꯇꯥꯅ ꯀꯔꯤ ꯇꯧꯔꯛꯄꯒꯦ ꯍꯥꯏꯕꯗꯨ ꯌꯦꯡꯕ ꯇꯥꯔꯝꯃꯤ꯫ ꯊꯥ ꯈꯔꯒꯤ ꯃꯇꯨꯡꯗ ꯊꯪꯅꯕ ꯂꯩꯕꯥꯛ ꯑꯃꯅ ꯂꯥꯟꯗꯥꯔꯛꯂꯝꯃꯤ꯫ ꯃꯇꯧ ꯑꯗꯨꯗ ꯁꯥꯎꯕꯅ ꯃꯩ ꯍꯧꯔꯕ ꯅꯤꯡꯊꯧ ꯑꯗꯨꯅ ꯃꯍꯥꯛꯀꯤ ꯃꯇꯤꯛ ꯂꯩꯔꯕ ꯂꯥꯟꯃꯤ ꯀꯌꯥꯃꯔꯨꯝꯒ ꯂꯣꯏꯅꯅ ꯂꯥꯟꯗꯥꯔꯛꯂꯤꯕ ꯅꯤꯡꯊꯧ ꯑꯗꯨꯕꯨ ꯃꯥꯏꯊꯤꯕ ꯄꯤꯕꯗ ꯅꯠꯇꯅ ꯃꯍꯥꯛꯀꯤ ꯂꯩꯕꯥꯛ ꯄ꯭ꯔꯖꯥ ꯃꯤꯌꯥꯝ ꯄꯨꯝꯅꯃꯛ ꯇꯨꯝꯅ ꯍꯥꯠꯇꯣꯛꯂꯝꯃꯤ꯫ ꯂꯥꯟꯗꯥꯔꯛꯂꯤꯕ ꯂꯩꯕꯥꯛ ꯑꯗꯨꯒꯤ ꯃꯤꯌꯥꯝꯅ ꯋꯥꯅ ꯀꯣꯏꯆꯦꯟ ꯆꯦꯟꯅꯗꯨꯅ ꯃꯊ꯭ꯋꯥꯏ ꯍꯤꯡꯅꯅꯕ ꯍꯣꯠꯅꯖꯕ ꯃꯇꯧꯗꯨ ꯎꯔꯒ ꯅꯤꯡꯊꯧ ꯃꯥꯂꯪꯗꯤ ꯃꯊ꯭ꯋꯥꯏ ꯇꯥꯅ ꯅꯣꯛꯆꯔꯝꯃꯤ꯫ ꯃꯍꯥꯛꯅ ꯂꯩꯕꯥꯛ ꯑꯗꯨꯕꯨ ꯇꯨꯝꯅ ꯃꯥꯡ ꯇꯥꯛꯍꯜꯂꯝꯃꯤ꯫ ꯃꯍꯥꯛꯅ ꯃꯌꯨꯝ ꯀꯣꯅꯨꯡꯗ ꯍꯜꯂꯛꯄꯒꯤ ꯂꯝꯕꯤꯗ ꯑꯄꯤꯛꯄ ꯎꯃꯪ ꯑꯃꯈꯛ ꯐꯥꯎꯗꯨꯅ ꯂꯥꯛꯂꯝꯃꯤ꯫ ꯃꯍꯥꯛꯅ ꯑꯁꯨꯝ ꯂꯥꯛꯄꯅ ꯌꯥꯝꯅ ꯄꯤꯛꯂꯤꯕ ꯑꯉꯥꯡ ꯑꯃꯅ ꯀꯟꯅ ꯀꯞꯄꯒꯤ ꯈꯣꯟꯖꯦꯜ ꯇꯥꯔꯛꯂꯝꯃꯤ꯫ ꯃꯈꯣꯜꯗꯨ ꯇꯥꯔꯨꯕꯗ ꯅꯤꯡꯊꯧꯅ ꯈꯜꯂꯤꯕꯅ ꯎꯃꯪ ꯑꯁꯤꯗ ꯀꯅꯥꯒꯨꯝꯕ ꯃꯤꯑꯣꯏ ꯈꯔ ꯆꯤꯊ ꯅꯥꯟꯊꯍꯧꯗꯨꯅ ꯂꯣꯠꯂꯤꯕꯅꯤ ꯍꯥꯏꯅ ꯈꯜꯂꯝꯃꯤ꯫ ꯑꯗꯨꯅ ꯃꯍꯥꯛꯀꯤ ꯂꯥꯟꯃꯤꯁꯤꯡꯗ ꯌꯥꯝꯅ ꯁꯥꯎꯅ ꯍꯥꯏꯔꯝꯃꯤ, "ꯏꯌꯥ, ꯀꯔꯝꯕ ꯃꯤꯑꯣꯏꯁꯤꯡꯅꯣ ꯑꯩꯒꯤ ꯏꯈꯨꯠꯁꯤꯗꯒꯤ ꯅꯥꯟꯊꯣꯛꯍꯧꯔꯤꯕꯁꯤꯕꯣ? ꯈꯪꯒꯅꯤꯗꯅ, ꯂꯥꯟꯃꯤꯁꯥ, ꯀꯔꯤ ꯇꯧꯔꯤ? ꯍꯧꯖꯤꯛꯃꯛ ꯑꯉꯥꯡꯁꯤꯅ ꯀꯞꯂꯤꯕ ꯃꯥꯏꯀꯩ ꯑꯁꯣꯝꯗ ꯆꯪꯁꯤꯜꯂꯨ!" ꯑꯁꯨꯝꯅ ꯍꯥꯏꯕꯗꯒꯤ ꯂꯥꯟꯃꯤꯁꯤꯡ ꯑꯗꯨꯅ ꯌꯥꯝꯅ ꯊꯨꯅ ꯑꯉꯥꯡꯗꯨꯅ ꯀꯞꯂꯤꯕ ꯑꯗꯣꯝꯗ ꯆꯪꯁꯤꯜꯂꯝꯃꯤ꯫ ꯉꯥꯏꯍꯥꯛꯀꯤ ꯃꯇꯨꯡꯗ ꯃꯥꯂꯪ ꯃꯍꯥꯛ ꯃꯁꯥꯃꯛꯅ ꯀꯞꯂꯤꯕ ꯑꯉꯥꯡꯗꯨꯒ ꯍꯦꯛ ꯃꯥꯌꯣꯛꯅꯅ ꯊꯦꯡꯅꯔꯨꯔꯦ꯫ ꯃꯇꯧ ꯑꯗꯨꯃꯛꯇꯤ ꯊꯃꯣꯏ ꯀꯥꯏꯅꯤꯡꯉꯥꯏꯒꯤ ꯃꯁꯛꯅꯤ꯫ ꯄꯤꯁꯛ ꯄꯤꯛꯂꯤꯕ ꯄꯣꯛꯄ ꯀꯨꯏꯗ꯭ꯔꯤꯕ ꯑꯉꯥꯡ ꯅꯨꯄꯤ ꯃꯆꯥ ꯑꯃꯈꯛ ꯃꯍꯥꯛꯀꯤ ꯃꯃꯥꯅ ꯃꯊꯥꯗ ꯆꯦꯠꯅ ꯀꯣꯟꯖꯔꯗꯨꯅ ꯂꯩꯃꯥꯏꯗ ꯇꯥꯔꯒ ꯂꯩꯔꯝꯃꯤ꯫ ꯃꯃꯥ ꯑꯗꯨꯗꯤ ꯂꯥꯟꯐꯝ ꯑꯗꯨꯗ ꯁꯣꯛꯄ ꯍꯦꯟꯃꯟꯈꯤꯕꯅ ꯃꯊ꯭ꯋꯥꯏ ꯃꯥꯡꯂꯝꯂꯦ꯫ ꯑꯗꯨꯕꯨ ꯃꯍꯥꯛꯀꯤ ꯃꯆꯥ ꯑꯗꯨꯇꯕꯨ ꯑꯁꯣꯛ ꯑꯄꯟ ꯅꯪꯗꯅꯕ ꯍꯥꯏꯗꯨꯅ ꯃꯃꯥꯗꯨꯅ ꯃꯊꯥꯗ ꯆꯦꯠꯅ ꯀꯣꯟꯗꯨꯅ ꯇꯧꯔꯝꯂꯤꯕ ꯃꯇꯧꯗꯨꯗ ꯁꯥꯍꯤꯡ ꯆꯥꯕ ꯁꯥ ꯑꯃꯒꯤ ꯊꯃꯣꯏ ꯄꯥꯜꯂꯨꯔꯕ ꯅꯤꯡꯊꯧ ꯃꯥꯂꯪꯒꯤ ꯃꯃꯤꯠꯇꯒꯤ ꯄꯤ ꯇꯥꯔꯛꯈꯤꯕ ꯈꯪꯍꯧꯗꯦ꯫ ꯄꯤꯛꯂꯤꯕ ꯑꯉꯥꯡꯗꯨꯕꯨ ꯃꯍꯥꯛꯅ ꯄꯝꯈꯠꯂꯝꯃꯤ꯫ ꯊꯋꯥꯏ ꯌꯥꯎꯗ꯭ꯔꯕ ꯑꯉꯥꯡꯗꯨꯒꯤ ꯃꯃꯥꯗ ꯃꯍꯥꯛꯅ ꯑꯃꯨꯛ ꯀꯞꯇꯨꯅ ꯍꯥꯏꯔꯝꯃꯤ, "ꯍꯦ ꯅꯨꯄꯤ, ꯅꯍꯥꯛ ꯑꯩꯕꯨꯗꯤ ꯋꯥꯔꯧꯒꯅꯨꯀꯣ꯫ ꯉꯥꯏꯍꯥꯛꯀꯤ ꯑꯁꯥꯎꯕꯅ ꯍꯦꯟꯃꯟꯈꯤꯕꯅ ꯃꯔꯥꯜ ꯂꯩꯖꯗ꯭ꯔꯕ ꯅꯈꯣꯏ ꯀꯌꯥꯒꯤ ꯄꯨꯟꯁꯤꯕꯨꯁꯨ ꯑꯩꯅ ꯃꯥꯡꯍꯟꯕꯤꯈ꯭ꯔꯦ꯫ ꯅꯍꯥꯛꯀꯤ ꯄꯤꯛꯂꯤꯕ ꯅꯆꯥ ꯑꯁꯤꯕꯨꯗꯤ ꯑꯩꯍꯥꯛꯅ ꯅꯤꯡꯊꯤꯅ ꯅꯥꯎꯉꯛ ꯅꯥꯎꯀꯣꯟꯕꯤꯔꯒꯦ꯫ ꯉꯁꯤ ꯑꯩꯅ ꯊꯥꯡꯖꯤꯜꯂꯨꯔꯤꯕ ꯈꯣꯡꯊꯥꯡ ꯑꯁꯤꯅ ꯑꯩꯒꯤ ꯊꯃꯣꯏꯁꯦ ꯑꯁꯨꯛꯀꯤ ꯃꯇꯤꯛ ꯁꯥꯊꯤꯅ ꯀꯥꯏꯔꯛꯀꯅꯤ ꯍꯥꯏꯕꯗꯤ ꯑꯩ ꯅꯣꯡꯃꯇ ꯐꯥꯎꯕ ꯈꯜꯂꯨꯗꯕꯅꯤ꯫ ꯉꯁꯤ ꯍꯥꯏꯔꯤꯕ ꯅꯨꯃꯤꯠ ꯑꯁꯤꯗꯒꯤ ꯑꯩꯍꯥꯛꯅ ꯂꯥꯟ ꯍꯥꯏꯕ ꯃꯥꯡ ꯇꯥꯛꯅꯅꯕꯒꯤ ꯃꯁꯛ ꯑꯣꯏꯔꯕ ꯊꯕꯛ ꯑꯁꯦ ꯑꯃꯨꯛ ꯍꯟꯅ ꯇꯧꯈ꯭ꯔꯔꯣꯏ꯫" ꯃꯁꯤꯗꯒꯤ ꯃꯍꯥꯛꯅ ꯊꯋꯥꯏ ꯌꯥꯎꯗ꯭ꯔꯕ ꯅꯨꯄꯤ ꯑꯗꯨꯕꯨ ꯃꯍꯥꯛꯀꯤ ꯂꯥꯟꯃꯤꯁꯤꯡꯗ ꯂꯩꯔꯣꯜ ꯆꯜꯍꯟꯈꯤꯔꯝꯃꯤ꯫ ꯑꯗꯨꯒ ꯑꯉꯥꯡ ꯅꯨꯄꯤ ꯃꯆꯥ ꯑꯗꯨꯕꯨꯅ ꯃꯍꯥꯛꯅ ꯀꯣꯅꯨꯡꯗ ꯄꯨꯔꯛꯇꯨꯅ ꯃꯍꯥꯛꯀꯤ ꯃꯅꯥꯏ ꯅꯨꯄꯤ ꯈꯔꯗ ꯅꯤꯡꯊꯤꯅ ꯌꯣꯛꯍꯜꯂꯝꯃꯤ꯫ ꯑꯉꯥꯡꯗꯨꯒꯤ ꯃꯃꯤꯡ ꯅꯤꯡꯊꯧ ꯃꯁꯥꯃꯛꯅ ꯂꯥꯏꯖꯂꯦꯝꯕꯤ ꯍꯥꯏꯅ ꯀꯧꯕꯤꯔꯝꯃꯤ꯫ ꯅꯣꯡꯃ ꯅꯣꯡꯃ ꯍꯧꯈꯤꯕꯅ ꯂꯥꯏꯖꯂꯦꯝꯕꯤ ꯑꯃꯗꯤ ꯃꯖꯥ ꯏꯕꯨꯡꯉꯣ ꯈꯝꯕꯇꯣꯟ ꯌꯥꯝꯅ ꯑꯆꯦꯠꯄ ꯃꯔꯨꯞ ꯑꯣꯏꯔꯛꯂꯝꯃꯤ꯫ ꯃꯈꯣꯏ ꯑꯅꯤ ꯄꯤꯁꯛ ꯄꯤꯛꯂꯤꯉꯩꯗꯒꯤ ꯆꯥꯟꯅꯕ ꯃꯔꯨꯞ ꯑꯣꯏꯅ ꯍꯧꯃꯤꯟ ꯀꯥꯃꯤꯟꯅꯔꯛꯂꯝꯃꯤ꯫ ꯃꯇꯝꯗꯤ ꯑꯁꯨꯝ ꯑꯁꯨꯝ ꯍꯧꯈꯤꯕꯅ ꯃꯈꯣꯏ ꯑꯅꯤꯃꯛ ꯄꯥꯈꯪ ꯂꯩꯁꯥꯕꯤ ꯐꯥꯔꯦ꯫ ꯃꯖꯥ ꯏꯕꯨꯡꯉꯣ ꯈꯝꯕꯇꯣꯟꯁꯨ ꯃꯤꯠꯀꯨꯞ ꯑꯃꯠꯇ ꯂꯥꯏꯖꯂꯦꯝꯕꯤꯒ ꯂꯣꯏꯅꯗꯅ ꯂꯩꯕ ꯉꯝꯂꯝꯗꯦ꯫ ꯃꯈꯣꯏ ꯑꯅꯤ ꯑꯃꯅ ꯑꯃꯒ ꯌꯥꯝꯅ ꯅꯨꯡꯁꯤ ꯆꯥꯟꯅꯅ ꯂꯣꯏꯅꯔꯝꯃꯤ꯫ ꯃꯇꯝꯒꯤ ꯃꯇꯨꯡ ꯏꯟꯅ ꯈꯝꯕꯇꯣꯟ ꯍꯧꯖꯤꯛꯇꯤ ꯁꯥ ꯂꯥꯟꯗ ꯌꯥꯝꯅ ꯍꯩꯊꯣꯏ ꯁꯤꯡꯊꯣꯏꯔꯕ ꯃꯤꯁꯛ ꯑꯃ ꯑꯣꯏꯔꯛꯂꯝꯃꯤ꯫ ꯃꯄꯥꯕꯨꯡꯒꯨꯝꯅ ꯃꯍꯥꯛꯁꯨ ꯑꯁꯨꯛꯀꯤ ꯃꯇꯤꯛ ꯌꯥꯝꯅ ꯃꯊꯧꯅꯥ ꯂꯩꯕ ꯃꯤꯁꯛ ꯑꯃ ꯑꯣꯏꯔꯛꯈꯤ꯫ ꯅꯣꯡꯃ ꯈꯝꯕꯇꯣꯟ ꯑꯃꯗꯤ ꯂꯥꯏꯖꯂꯦꯝꯕꯤ ꯃꯈꯣꯏ ꯑꯅꯤ ꯂꯩꯀꯣꯜꯗ ꯐꯝꯗꯨꯅ ꯋꯥꯔꯤ ꯁꯥꯟꯅꯔꯒ ꯂꯩꯔꯝꯃꯤ꯫ ꯍꯥꯏꯔꯤꯕ ꯇꯥꯟꯖꯥ ꯑꯁꯤꯃꯛꯇꯗ ꯌꯥꯝꯅ ꯃꯁꯛ ꯃꯇꯧ ꯐꯖꯔꯕꯤ ꯂꯩꯁꯥꯕꯤ ꯑꯃ ꯃꯈꯣꯏꯅ ꯐꯝꯂꯤꯕ ꯂꯩꯀꯣꯜ ꯑꯗꯨꯃꯛꯇꯗ ꯌꯥꯝꯅ ꯍꯔꯥꯎꯅ ꯂꯩꯀꯣꯜꯗꯨꯒꯤ ꯂꯩꯔꯥꯡ ꯃꯔꯛꯇ ꯁꯥꯟꯅꯔꯒ ꯂꯩꯕ ꯈꯝꯕꯇꯣꯟꯅ ꯎꯔꯝꯃꯤ꯫ ꯅꯨꯄꯤꯗꯨꯒꯤ ꯐꯖꯔꯕ ꯁꯛꯇꯝ ꯑꯗꯨꯗ ꯃꯍꯥꯛꯇꯤ ꯄꯨꯡꯉꯥꯎ ꯉꯥꯎꯈ꯭ꯔꯦ꯫ ꯑꯗꯨꯅ ꯂꯥꯏꯖꯂꯦꯝꯕꯤꯅ ꯃꯉꯣꯟꯗ ꯁꯥꯔꯤꯕ ꯋꯥꯔꯤꯗꯨ ꯃꯍꯥꯛꯇꯤ ꯀꯔꯤꯁꯨ ꯇꯥꯕꯤꯕ ꯅꯠꯇꯦ꯫ ꯅꯨꯄꯤ ꯑꯗꯨꯗ ꯃꯃꯤꯠ ꯀꯨꯞꯇꯕ ꯃꯈꯩ ꯌꯦꯡꯗꯨꯅ ꯂꯩꯈ꯭ꯔꯦ꯫ ꯃꯍꯥꯛꯀꯤ ꯃꯇꯧ ꯑꯗꯨꯗ ꯂꯥꯏꯖꯂꯦꯝꯕꯤꯅ ꯃꯁꯥ ꯅꯣꯝꯗꯨꯅ ꯍꯥꯏꯔꯝꯃꯤ, "ꯃꯖꯥ ꯏꯕꯨꯡꯉꯣ, ꯃꯖꯥ ꯏꯕꯨꯡꯉꯣ, ꯀꯔꯤ ꯇꯧꯔꯕꯒꯦ?" ꯈꯝꯕꯇꯣꯟ ꯃꯁꯥꯗꯨ ꯈꯪꯄ꯭ꯔꯦꯛ ꯈꯪꯉꯤ, ꯍꯥꯏꯔꯛꯂꯝꯃꯤ, "ꯍꯥ? ꯀꯔꯤꯁꯨ ꯇꯧꯗꯦꯗ, ꯂꯥꯏꯖꯂꯦꯝꯕꯤ꯫ ꯇꯨ, ꯌꯦꯡꯉꯨ, ꯑꯥꯗ ꯂꯥꯛꯂꯤꯕ ꯅꯨꯄꯤꯁꯤꯕꯨ ꯀꯅꯥꯅꯣ?" ꯑꯁꯨꯝꯅ ꯍꯥꯏꯗꯨꯅ ꯅꯨꯄꯤ ꯑꯗꯨꯗ ꯃꯈꯨꯠ ꯊꯤꯜꯂꯒ ꯇꯥꯛꯂꯝꯃꯦ꯫ ꯂꯥꯏꯖꯂꯦꯝꯕꯤꯅꯁꯨ ꯌꯥꯝꯅ ꯊꯨꯅ ꯃꯍꯥꯛꯅ ꯃꯈꯨꯠ ꯊꯤꯜꯂꯤꯕ ꯑꯗꯨꯗ ꯌꯦꯡꯂꯒ ꯈꯨꯝꯂꯛꯂꯝꯃꯤ, "ꯑꯣ, ꯑꯁꯤꯗꯤ ꯐꯝꯅꯥꯏꯕ ꯆꯥꯏꯔꯦꯜꯒꯤ ꯅꯥꯏꯇꯣꯝ ꯄꯣꯛꯆꯕꯤ ꯃꯆꯥꯅꯨꯄꯤ ꯅꯨꯃꯤꯠꯂꯩꯅꯦ꯫ ꯃꯍꯥꯛꯁꯦ ꯃꯍꯧꯁꯥꯒꯤ ꯐꯖꯕ ꯍꯩꯔꯥꯡ ꯂꯩꯔꯥꯡꯗ ꯌꯥꯝꯅ ꯉꯥꯎꯖꯕꯅꯤ꯫ ꯑꯗꯨꯅ ꯑꯩꯈꯣꯏꯒꯤ ꯀꯣꯅꯨꯡꯒꯤ ꯂꯩꯀꯣꯜꯒꯤ ꯐꯖꯕꯁꯦ ꯍꯦꯛ ꯍꯦꯛ ꯌꯦꯡꯕ ꯂꯥꯛꯆꯔꯤꯕꯅꯤ꯫ ꯑꯗꯣ ꯃꯖꯥ ꯏꯕꯨꯡꯉꯣ, ꯀꯔꯤ ꯇꯧꯕ ꯌꯥꯎꯔꯕꯒꯦ? ꯃꯖꯥ ꯏꯕꯨꯡꯉꯣꯅ ꯃꯍꯥꯛꯀꯤ ꯃꯔꯝꯗ ꯍꯪꯕꯤꯔꯤꯕꯗꯤ?" ꯈꯝꯕꯇꯣꯟ ꯏꯀꯥꯏꯔꯞ ꯇꯧꯅ ꯈꯨꯝꯃꯤ, ꯂꯥꯏꯖꯂꯦꯝꯕꯤ, ꯑꯩꯁꯨ ꯀꯔꯤꯒꯤꯅꯣ ꯈꯪꯗꯦ, ꯃꯍꯥꯛꯄꯨ ꯍꯦꯛ ꯎꯕꯃꯛꯇꯗ ꯑꯩꯒꯤ ꯊꯃꯣꯏꯁꯤꯗ ꯃꯍꯥꯛꯄꯨ ꯅꯨꯡꯁꯤꯕꯒꯤ ꯃꯃꯤ ꯑꯃ ꯇꯥꯈꯤꯕꯒꯨꯝ ꯇꯧꯏ꯫ ꯃꯍꯥꯛꯀꯤ ꯃꯇꯧ ꯌꯦꯡꯖꯔꯒ ꯑꯩꯒꯤ ꯊꯃꯣꯏꯁꯤꯅ ꯍꯔꯥꯎꯕꯒꯨꯝ ꯇꯧꯏ꯫" ꯈꯝꯕꯇꯣꯟꯒꯤ ꯋꯥꯍꯩꯁꯤ ꯇꯥꯕꯗ ꯂꯥꯏꯖꯂꯦꯝꯕꯤꯒꯤ ꯊꯃꯣꯏꯗꯤ ꯃꯆꯦꯠ ꯀꯌꯥꯃꯔꯨꯝ ꯇꯥꯅ ꯀꯥꯏꯈ꯭ꯔꯦ꯫ ꯃꯍꯥꯛꯅꯗꯤ ꯃꯖꯥ ꯏꯕꯨꯡꯉꯣꯕꯨ ꯂꯣꯟꯅ ꯅꯨꯡꯁꯤꯖꯔꯤꯕꯅꯤ꯫ ꯃꯍꯥꯛꯀꯤ ꯃꯇꯧꯗꯕꯨ ꯀꯅꯥ ꯈꯪꯍꯟꯗꯅ ꯂꯣꯟꯅ ꯂꯣꯟꯅ ꯃꯃꯤꯠ ꯄꯦꯟꯅ ꯌꯦꯡꯖꯔꯤꯕꯅꯤ꯫ ꯑꯗꯨꯕꯨ ꯉꯁꯤ ꯃꯖꯥ ꯏꯕꯨꯡꯉꯣꯒꯤ ꯊꯃꯣꯏꯅ ꯑꯇꯣꯞꯄ ꯂꯝꯂꯥꯟꯕꯤ ꯑꯃꯕꯨ ꯅꯨꯡꯁꯤꯕ ꯐꯥꯎꯈꯤꯕ ꯑꯁꯤꯗ ꯃꯍꯥꯛꯀꯤ ꯊꯃꯣꯏ ꯀꯥꯏꯈ꯭ꯔꯦ꯫ ꯑꯗꯨꯝ ꯑꯣꯏꯅꯃꯛ ꯃꯍꯥꯛꯀꯤ ꯑꯋꯥꯕ ꯄꯨꯝꯅꯃꯛ ꯂꯣꯠꯁꯤꯜꯂꯒ ꯈꯨꯝꯂꯛꯂꯝꯃꯤ꯫ "ꯃꯖꯥ ꯏꯕꯨꯡꯉꯣ, ꯅꯍꯥꯛꯅ ꯅꯨꯄꯤꯁꯦ ꯄꯥꯝꯂꯕꯗꯤ ꯅꯅꯥꯏ ꯑꯩꯍꯥꯛ ꯅꯨꯄꯤꯁꯤꯒ ꯃꯖꯥ ꯏꯕꯨꯡꯉꯣꯒ ꯋꯥꯔꯤ ꯁꯥꯟꯅꯅꯕ ꯁꯤꯟꯖꯔꯛꯀꯦ꯫" "ꯍꯥ? ꯀꯔꯤ ꯍꯥꯏꯕ? ꯑꯗꯨꯗꯤ ꯅꯍꯥꯛ ꯁꯣꯏꯗꯅ ꯑꯃꯨꯛꯇ ꯁꯤꯟꯕꯤꯔꯛꯑꯣ, ꯂꯥꯏꯖꯂꯦꯝꯕꯤ꯫" ꯂꯥꯏꯖꯂꯦꯝꯕꯤꯁꯨ ꯍꯣꯏ ꯍꯥꯏꯔꯝꯃꯤ꯫ ꯃꯊꯪꯒꯤ ꯅꯨꯃꯤꯠꯇ ꯂꯥꯏꯖꯂꯦꯝꯕꯤ ꯃꯍꯥꯛ ꯃꯁꯥꯃꯛ ꯐꯝꯅꯥꯏꯕ ꯆꯥꯏꯔꯦꯜꯒꯤ ꯃꯌꯨꯝꯗ ꯂꯥꯛꯂꯝꯃꯤ꯫ ꯐꯝꯅꯥꯏꯕ ꯆꯥꯏꯔꯦꯜ ꯂꯥꯏꯖꯂꯦꯝꯕꯤꯕꯨ ꯎꯕꯗ ꯉꯛꯅ ꯍꯥꯏꯔꯛꯈꯤ, "ꯑꯦ, ꯏꯆꯥ ꯏꯕꯦꯝꯃ, ꯅꯍꯥꯛꯄꯨ ꯏꯄꯥꯒꯤꯗ ꯂꯥꯛꯄꯗꯤ ꯀꯔꯤ ꯍꯥꯏꯅꯤꯡꯕ ꯂꯩꯕꯒꯦ? ꯏꯅꯤꯡꯊꯧꯒꯤ ꯌꯥꯊꯪꯒ ꯄꯨꯔꯒ ꯂꯥꯛꯂꯤꯕ꯭ꯔꯣ?" "ꯏꯄꯥ ꯏꯕꯨꯡꯉꯣ, ꯅꯆꯥ ꯑꯩꯍꯥꯛ ꯏꯄꯥ ꯏꯕꯨꯡꯉꯣꯒꯤ ꯃꯐꯝꯗ ꯍꯥꯏꯅꯤꯡꯕ ꯑꯄꯥꯝꯕ ꯀꯔꯤꯁꯨ ꯂꯩꯖꯗꯦ꯫ ꯏꯅꯤꯡꯊꯧꯒꯤ ꯌꯥꯊꯪꯁꯨ ꯄꯨꯔꯒ ꯂꯥꯛꯆꯕ ꯅꯠꯆꯗꯦ꯫ ꯑꯩꯍꯥꯛꯇꯤ ꯏꯇꯥ ꯅꯨꯃꯤꯠꯂꯩꯒ ꯑꯃꯨꯛꯇ ꯎꯅꯖꯒꯦ ꯍꯥꯏꯗꯨꯅ ꯂꯥꯛꯆꯔꯤꯕꯅꯤ꯫" "ꯑꯣ, ꯐꯔꯦ ꯐꯔꯦ꯫ ꯑꯗꯨ ꯑꯣꯏꯔꯕꯗꯤ ꯏꯆꯥ ꯅꯨꯃꯤꯠꯂꯩꯒꯤ ꯀꯥꯗ ꯍꯦꯛꯇꯃꯛ ꯆꯪꯉꯨ꯫ ꯃꯍꯥꯛ ꯃꯥꯒꯤ ꯀꯥꯗ ꯂꯩꯍꯧꯕꯅꯤ꯫" "ꯍꯣꯏ, ꯐꯒꯅꯤ ꯏꯄꯥ ꯏꯕꯨꯡꯉꯣ꯫" ꯑꯁꯨꯝꯅ ꯍꯥꯏꯗꯨꯅ ꯃꯍꯥꯛ ꯅꯨꯃꯤꯠꯂꯩꯒꯤ ꯀꯥꯗ ꯆꯪꯂꯛꯂꯝꯃꯤ꯫ ꯅꯨꯃꯤꯠꯂꯩꯗꯤ ꯃꯤꯡꯁꯦꯜ ꯌꯦꯡꯖꯔꯒ ꯃꯀꯦ ꯁꯦꯝꯂꯒ ꯂꯩꯔꯝꯃꯤ꯫ ꯃꯁꯤꯗꯒꯤ ꯂꯥꯏꯖꯂꯦꯝꯕꯤꯅ ꯍꯥꯏꯔꯛꯂꯝꯃꯤ, "ꯏꯇꯥ, ꯑꯩ ꯂꯥꯛꯂꯤꯌꯦ꯫" "ꯍꯩꯃꯥ, ꯏꯇꯥ, ꯀꯔꯤ ꯂꯩꯔꯕꯒꯦ? ꯂꯥꯛꯑꯣ, ꯆꯪꯂꯛꯑꯣ꯫" ꯂꯥꯏꯖꯂꯦꯝꯕꯤ ꯅꯨꯃꯤꯠꯂꯩꯒꯤ ꯃꯅꯥꯛꯇ ꯆꯪꯁꯤꯜꯂꯤ, ꯇꯞꯅ ꯍꯥꯏꯔꯝꯃꯤ, "ꯏꯇꯥ, ꯑꯩꯅ ꯂꯥꯛꯂꯤꯕꯁꯦ ꯑꯇꯩ ꯑꯃꯒꯤ ꯅꯠꯇꯦ꯫ ꯃꯖꯥ ꯏꯕꯨꯡꯉꯣꯅ ꯅꯍꯥꯛꯄꯨ ꯌꯥꯝꯅ ꯅꯨꯡꯁꯤꯖꯩ꯫ ꯑꯗꯨꯅ ꯏꯇꯥ, ꯅꯍꯥꯛꯅ ꯌꯥꯔꯒꯗꯤ ꯃꯖꯥ ꯏꯕꯨꯡꯉꯣꯒ ꯑꯃꯨꯛꯇꯪ ꯎꯅꯕꯤꯗꯨꯅ ꯋꯥꯔꯤ ꯑꯃꯨꯛꯇ ꯁꯥꯟꯅꯕꯤꯌꯨ꯫" ꯋꯥꯐꯝꯁꯤ ꯇꯥꯕꯗ ꯅꯨꯃꯤꯠꯂꯩ ꯈꯔ ꯁꯥꯎꯔꯞ ꯇꯧꯏ, ꯍꯥꯏꯔꯛꯂꯝꯃꯤ, "ꯏꯇꯥ, ꯀꯔꯤꯅꯣ ꯅꯍꯥꯛꯅ ꯍꯥꯏꯔꯤꯕꯗꯨꯕꯣ? ꯑꯩꯍꯥꯛꯁꯦ ꯂꯩꯕꯥꯛꯁꯤꯒꯤ ꯈ꯭ꯋꯥꯏꯗꯒꯤ ꯁꯛꯆꯨ ꯐꯖꯕꯤ ꯅꯨꯄꯤꯅꯤ ꯍꯥꯏꯕꯁꯦ ꯅꯍꯥꯛꯅ ꯀꯥꯎꯊꯣꯛꯂꯨꯔꯕ ꯃꯥꯜꯂꯦ꯫ ꯑꯩꯗꯤ ꯃꯖꯥ ꯏꯕꯨꯡꯉꯣ ꯈꯛꯇꯒ ꯂꯣꯏꯅꯕ ꯄꯥꯝꯗꯦ꯫ ꯂꯝ ꯂꯝ ꯀꯌꯥꯒꯤ ꯃꯇꯤꯛ ꯆꯥꯔ ꯆꯥꯔꯕ, ꯏꯅꯥꯛ ꯈꯨꯜꯂ ꯈꯨꯜꯂꯕ ꯅꯨꯄꯥ ꯀꯌꯥ ꯑꯃꯒ ꯂꯣꯏꯅꯗꯨꯅ ꯃꯈꯣꯏꯒꯤ ꯃꯔꯛꯇꯒꯤ ꯈ꯭ꯋꯥꯏꯗꯒꯤ ꯏꯅꯥꯛ ꯈꯨꯟꯕ ꯅꯨꯄꯥ ꯑꯃ ꯈꯜꯂꯒ ꯌꯨꯝ ꯄꯥꯟꯗꯧꯔꯤꯕꯅꯤ꯫ ꯑꯗꯨꯅ ꯑꯩꯍꯥꯛ ꯀꯔꯤꯁꯨ ꯂꯩꯇ꯭ꯔꯕ ꯑꯩꯈꯣꯏꯒꯤ ꯂꯩꯕꯥꯛ ꯑꯁꯤꯒꯤ ꯃꯖꯥ ꯏꯕꯨꯡꯉꯣ ꯈꯛꯇꯒ ꯂꯣꯏꯅꯔꯒ ꯃꯍꯥꯛꯀ ꯑꯗꯨꯝ ꯄꯨꯟꯁꯤ ꯆꯨꯞꯄ ꯂꯩꯃꯤꯟꯅꯕꯗꯣ ꯑꯩ ꯃꯗꯨꯗꯤ ꯉꯝꯂꯣꯏ꯫ ꯏꯇꯥ, ꯅꯍꯥꯛ ꯋꯥꯐꯝꯗꯨꯒꯤ ꯑꯣꯏꯔꯕꯗꯤ ꯑꯩꯉꯣꯟꯗ ꯑꯃꯨꯛ ꯍꯟꯅ ꯍꯥꯏꯔꯛꯂꯒꯅꯨ꯫" ꯂꯥꯏꯖꯂꯦꯝꯕꯤꯅ ꯑꯃꯨꯛ ꯃꯈꯥ ꯇꯥꯅ ꯍꯥꯏꯔꯛꯂꯝꯃꯦ, "ꯏꯇꯥ ꯅꯨꯃꯤꯠꯂꯩ, ꯃꯥꯂꯦꯝꯁꯤꯗ ꯅꯨꯡꯁꯤꯕ ꯍꯥꯏꯕꯁꯤꯗꯒꯤ ꯍꯦꯟꯅ ꯐꯖꯕ, ꯍꯦꯟꯅ ꯃꯒꯨꯟ ꯂꯩꯕ ꯑꯃꯃꯨꯛ ꯂꯩꯔꯝꯈꯤꯒꯗ꯭ꯔꯥ? ꯃꯖꯥ ꯏꯕꯨꯡꯉꯣꯅꯗꯤ ꯅꯍꯥꯛꯄꯨ ꯌꯥꯝꯅ ꯅꯨꯡꯁꯤꯖꯕꯅꯤ꯫ ꯏꯇꯥ, ꯑꯗꯨꯅ ꯅꯍꯥꯛ ꯋꯥꯐꯝꯁꯦ ꯑꯃꯨꯛꯇꯗꯤ ꯈꯟꯊꯗꯨꯅ ꯑꯌꯥꯕ ꯄꯤꯕꯤꯌꯨ꯫" ꯍꯟꯗꯛꯇꯤ ꯅꯨꯃꯤꯠꯂꯩ ꯌꯥꯝꯅ ꯊꯤꯅ ꯁꯥꯎꯔꯛꯂꯝꯃꯤ꯫ ꯂꯥꯏꯖꯂꯦꯝꯕꯤꯕꯨ ꯌꯥꯝꯅ ꯊꯤꯅ ꯆꯩꯕꯤꯔꯝꯃꯤ꯫ ꯃꯌꯨꯝꯗꯒꯤ ꯇꯥꯟꯊꯣꯔꯛꯈꯤ꯫ ꯂꯥꯏꯖꯂꯦꯝꯕꯤ ꯍꯧꯖꯤꯛꯇꯤ ꯎꯄꯥꯏ ꯂꯩꯇꯕꯅꯤꯅ ꯃꯊ꯭ꯋꯥꯏ ꯅꯨꯡꯉꯥꯏꯇ ꯅꯨꯡꯉꯥꯏꯇ ꯀꯣꯅꯨꯡꯗ ꯍꯜꯂꯛꯂꯝꯃꯤ꯫ ꯃꯍꯥꯛꯅ ꯃꯖꯥ ꯏꯕꯨꯡꯉꯣꯒꯤ ꯊꯃꯣꯏꯕꯨꯗꯤ ꯊꯨꯒꯥꯏꯕ ꯄꯥꯝꯂꯝꯗꯦ꯫ ꯉꯁꯤ ꯅꯨꯃꯤꯠꯂꯩꯅ ꯍꯥꯏꯔꯛꯂꯤꯕ ꯋꯥꯐꯝꯗꯨ ꯀꯔꯤꯒꯨꯝꯕ ꯃꯖꯥ ꯏꯕꯨꯡꯉꯣꯅ ꯈꯪꯈ꯭ꯔꯕꯗꯤ ꯃꯍꯥꯛꯀꯤ ꯊꯃꯣꯏ ꯀꯥꯏꯈ꯭ꯔꯒꯅꯤ꯫ ꯑꯗꯨꯅ ꯀꯔꯤ ꯇꯧꯁꯤꯒꯦ ꯍꯥꯏꯅ ꯋꯥꯈꯜ ꯈꯜꯂꯝꯃꯤ꯫ ꯈꯟꯕ ꯌꯥꯕ ꯈꯜꯂꯕ ꯃꯇꯨꯡꯗ ꯃꯍꯥꯛꯅ ꯆꯤꯊꯤ ꯑꯃꯈꯛ ꯏꯔꯝꯃꯤ꯫ ꯑꯗꯨꯒ ꯃꯖꯥ ꯏꯕꯨꯡꯉꯣꯒꯤ ꯃꯐꯝꯗ ꯅꯨꯃꯤꯠꯂꯩꯅ ꯄꯤꯔꯛꯄ ꯁꯥꯗꯨꯅ ꯄꯤꯔꯝꯃꯤ꯫ ꯑꯗꯨꯕꯨ ꯃꯖꯥ ꯏꯕꯨꯡꯉꯣꯅꯗꯤ ꯆꯤꯊꯤꯗꯨ ꯅꯨꯃꯤꯠꯂꯩꯅ ꯄꯤꯔꯛꯄꯅꯤ, ꯃꯍꯥꯛꯅ ꯏꯔꯛꯄꯅꯤ ꯈꯟꯗꯨꯅ ꯍꯔꯥꯎꯕꯒꯤ ꯉꯝꯈꯩ ꯂꯩꯈꯤꯗ꯭ꯔꯦ꯫ ꯆꯤꯊꯤ ꯑꯗꯨꯒꯤ ꯐꯖꯕ ꯋꯥꯔꯣꯜꯁꯤꯡ ꯑꯗꯨꯗ ꯃꯍꯥꯛꯇꯤ ꯄꯨꯡꯉꯥꯎ ꯉꯥꯎꯈꯤꯗꯨꯅ ꯑꯄꯦꯟꯕ ꯅꯥꯏꯗꯅ ꯆꯤꯊꯤꯗꯨ ꯍꯟꯖꯤꯟ ꯍꯟꯖꯤꯟ ꯄꯥꯗꯨꯅ ꯂꯩꯔꯝꯃꯤ꯫ ꯅꯣꯡꯃꯒꯤ ꯅꯨꯃꯤꯠ ꯑꯃꯗ ꯃꯖꯥ ꯏꯕꯨꯡꯉꯣ ꯈꯝꯕꯇꯣꯟ ꯃꯍꯥꯛꯀꯤ ꯃꯅꯥꯏ ꯈꯔꯒ ꯂꯣꯏꯅꯅ ꯎꯃꯪ ꯑꯃꯗ ꯁꯥ ꯇꯥꯟꯕ ꯆꯠꯈꯤ꯫ ꯂꯥꯏꯕꯛꯅ ꯊꯤꯔꯤꯕꯗꯤ ꯍꯥꯏꯔꯤꯕ ꯅꯨꯃꯤꯠ ꯑꯗꯨꯗ ꯃꯈꯣꯏꯅ ꯁꯥ ꯑꯃꯠꯇ ꯎꯃꯪꯗꯨꯗ ꯊꯦꯡꯅꯔꯝꯗꯦ꯫ ꯃꯔꯝ ꯑꯁꯤꯗꯒꯤ ꯈꯝꯕꯇꯣꯟꯅ ꯃꯅꯥꯏꯁꯤꯡ ꯑꯗꯨꯗ ꯍꯥꯏꯔꯝꯃꯤ, "ꯏꯅꯥꯏꯁꯥ, ꯉꯁꯤꯗꯤ ꯁꯥ ꯑꯃꯠꯇꯁꯨ ꯊꯦꯡꯅꯗ꯭ꯔꯦ꯫ ꯑꯗꯨꯅ ꯑꯩꯈꯣꯏ ꯇꯣꯉꯥꯟ ꯇꯣꯉꯥꯟꯕ ꯃꯥꯏꯀꯩꯗ ꯆꯠꯅꯔꯁꯤ꯫ ꯁꯥ ꯊꯦꯡꯅꯕ꯭ꯔꯥ ꯌꯦꯡꯁꯤ꯫" ꯑꯁꯨꯝꯅ ꯍꯥꯏꯅꯗꯨꯅ ꯃꯈꯣꯏ ꯇꯣꯉꯥꯟ ꯇꯣꯉꯥꯟꯕ ꯃꯥꯏꯀꯩꯗ ꯆꯠꯅꯈ꯭ꯔꯦ꯫ ꯈꯝꯕꯇꯣꯟꯅ ꯑꯁꯨꯝ ꯂꯥꯛꯄ ꯃꯇꯝꯗ ꯌꯥꯝꯅ ꯁꯨꯛꯄ ꯃꯤ ꯄꯣꯡ ꯆꯪꯅꯗꯕ ꯃꯐꯝ ꯑꯃꯗ ꯊꯨꯡꯂꯔꯝꯃꯤ꯫ ꯃꯇꯝ ꯑꯁꯤꯗ ꯌꯥꯝꯅ ꯆꯥꯎꯔꯕ ꯀꯩꯖꯥꯎ ꯑꯃꯅ ꯉꯪꯕꯒꯤ ꯃꯈꯣꯜ ꯃꯍꯥꯛꯅ ꯇꯥꯔꯛꯂꯝꯃꯤ꯫ ꯃꯈꯣꯜꯗꯨ ꯇꯥꯔꯨꯕꯗꯒꯤ ꯃꯍꯥꯛꯀꯤ ꯈꯨꯆꯨ ꯊꯥꯡꯂꯦꯟ ꯄꯥꯏꯗꯨꯅ ꯑꯀꯣꯏꯕ ꯑꯗꯨꯗ ꯀꯣꯏꯌꯦꯡ ꯌꯦꯡꯂꯝꯃꯤ, ꯃꯤꯀꯨꯞ ꯅꯥꯍꯨꯝ ꯁꯤꯡꯅ ꯂꯩꯔꯝꯃꯤ꯫ ꯉꯥꯏꯍꯥꯛꯀꯤ ꯃꯇꯨꯡꯗꯗꯤ ꯌꯥꯝꯅ ꯆꯥꯎꯔꯕ ꯀꯩꯖꯥꯎ ꯑꯃ ꯑꯁꯣꯡꯕ ꯃꯣꯡꯁꯣꯡ ꯑꯃꯗꯒꯤ ꯇꯞꯅ ꯇꯞꯅ ꯊꯣꯔꯛꯂꯝꯃꯤ꯫ ꯈꯝꯕꯇꯣꯟꯁꯨ ꯃꯇꯤꯛ ꯃꯊꯧꯅꯥ ꯂꯩꯕ ꯃꯤꯁꯛ ꯑꯃ ꯑꯣꯏꯕꯅ ꯀꯩꯖꯥꯎꯗꯨꯒ ꯃꯥꯌꯣꯛ ꯌꯥꯒꯦ ꯍꯥꯏꯅ ꯊꯧꯅꯥ ꯐꯅ ꯃꯍꯥꯛꯀꯤ ꯊꯥꯡꯂꯦꯟꯗꯨ ꯈꯨꯠꯄꯥꯏ ꯆꯦꯠꯅ ꯄꯥꯏꯔꯒ ꯂꯦꯞꯇꯨꯅ ꯂꯩꯈ꯭ꯔꯦ꯫ ꯃꯇꯧ ꯑꯁꯨꯝ ꯇꯧꯅ ꯀꯩꯖꯥꯎꯗꯨꯒ ꯈꯝꯕꯇꯣꯟꯒ ꯌꯥꯝꯅ ꯑꯉꯛꯄ ꯃꯑꯣꯡꯗ ꯂꯥꯟꯊꯦꯡꯅꯔꯝꯃꯤ꯫ ꯀꯩꯖꯥꯎ ꯑꯗꯨꯅ ꯆꯥꯎꯕ ꯁꯥꯡꯕ ꯑꯃꯗꯤ ꯃꯄꯥꯡꯒꯜ ꯀꯟꯕ ꯍꯦꯟꯕꯅ ꯈꯝꯕꯇꯣꯟ ꯑꯁꯣꯛ ꯑꯄꯟ ꯀꯌꯥꯃꯔꯨꯝ ꯅꯪꯂꯝꯃꯤ꯫ ꯃꯗꯨ ꯐꯥꯎꯕ ꯈꯝꯕꯇꯣꯟꯒꯤ ꯃꯁꯥꯗ ꯑꯀꯤꯕ ꯃꯆꯦꯠ ꯑꯃꯠꯇ ꯌꯥꯎꯗꯅ ꯃꯥꯌꯣꯛꯅꯔꯝꯃꯤ꯫ ꯀꯣꯟꯅꯊꯪꯗ ꯀꯩꯖꯥꯎ ꯑꯗꯨꯕꯨ ꯃꯍꯥꯛꯅ ꯃꯥꯏꯊꯤꯕ ꯄꯤꯕ ꯉꯝꯂꯝꯃꯤ꯫ ꯍꯥꯏꯔꯤꯕ ꯇꯥꯟꯖꯥ ꯑꯁꯤꯃꯛꯇꯗ ꯃꯍꯥꯛꯀꯤ ꯃꯅꯥꯏꯁꯤꯡ ꯑꯗꯨꯁꯨ ꯃꯐꯝ ꯑꯗꯨꯗ ꯌꯧꯁꯤꯜꯂꯛꯂꯝꯃꯤ꯫ ꯆꯣꯛꯊꯔꯕ ꯃꯖꯥ ꯏꯕꯨꯡꯉꯣꯕꯨ ꯃꯅꯥꯏꯁꯤꯡ ꯑꯗꯨꯅ ꯀꯣꯅꯨꯡꯗ ꯄꯨꯔꯛꯂꯝꯃꯤ꯫ ꯑꯗꯨꯒ ꯂꯣꯏꯅꯅ ꯃꯍꯥꯛꯅ ꯍꯥꯠꯈꯤꯕ ꯀꯩꯖꯥꯎ ꯑꯗꯨꯕꯨꯁꯨ ꯀꯣꯅꯨꯡꯗ ꯄꯨꯔꯛꯈꯤ꯫ ꯅꯤꯡꯊꯧꯅ ꯃꯆꯥꯅꯨꯄꯥꯒꯤ ꯃꯇꯤꯛ ꯃꯊꯧꯅꯥꯗꯨ ꯎꯕꯗ ꯌꯥꯝꯅ ꯄꯦꯟꯖꯔꯝꯃꯤ꯫ ꯑꯗꯨꯕꯨ ꯃꯆꯥꯅꯨꯄꯥꯒꯤ ꯃꯁꯥꯗ ꯁꯣꯛꯂꯤꯕꯗꯨ ꯎꯕꯗ ꯃꯍꯥꯛ ꯌꯥꯝꯅ ꯄꯥꯈꯠꯆꯔꯝꯃꯤ꯫ ꯂꯩꯕꯥꯛ ꯑꯗꯨꯒꯤ ꯑꯈꯪ ꯑꯍꯩ ꯀꯌꯥꯃꯔꯨꯝ ꯇꯥꯟꯅꯗꯨꯅ ꯃꯖꯥ ꯏꯕꯨꯡꯉꯣꯕꯨ ꯂꯥꯌꯦꯡꯍꯟꯕꯗꯒꯤ ꯈꯔ ꯃꯈꯩꯗꯤ ꯐꯒꯠꯂꯛꯂꯝꯃꯤ꯫ ꯅꯣꯡꯃꯗꯤ ꯃꯖꯥ ꯏꯕꯨꯡꯉꯣꯅ ꯂꯥꯏꯖꯂꯦꯝꯕꯤꯗ ꯍꯥꯏꯔꯝꯃꯤ, "ꯂꯥꯏꯖꯂꯦꯝꯕꯤ, ꯍꯟꯗꯛꯇꯤ ꯅꯨꯃꯤꯠꯂꯩꯅ ꯑꯩꯉꯣꯟꯗ ꯆꯤꯊꯤ ꯑꯃꯠꯇ ꯊꯥꯔꯛꯇ꯭ꯔꯕꯔꯥ? ꯑꯗꯨꯒ ꯃꯍꯥꯛ ꯑꯩꯅ ꯑꯁꯨꯛ ꯐꯤꯕꯝ ꯊꯤꯅ ꯁꯣꯛꯂꯦ ꯍꯥꯏꯕꯁꯤꯕꯨ ꯃꯍꯥꯛꯄꯨ ꯈꯪꯗꯕ ꯖꯥꯠꯂꯥ? ꯀꯔꯝ ꯇꯧꯔꯤ ꯍꯥꯏꯅ ꯋꯥꯍꯩ ꯑꯃꯠꯇꯁꯨ ꯍꯥꯏꯔꯛꯇ꯭ꯔꯤꯕꯁꯤꯕꯨ ꯀꯔꯤꯒꯤꯅꯣ?" ꯂꯥꯏꯖꯂꯦꯝꯕꯤ ꯈꯨꯝꯐꯝ ꯈꯪꯂꯝꯗꯦ꯫ ꯑꯗꯨꯕꯨ ꯃꯍꯥꯛ ꯃꯖꯥ ꯏꯕꯨꯡꯉꯣꯅ ꯃꯊ꯭ꯋꯥꯏ ꯅꯨꯡꯉꯥꯏꯇꯕꯗꯨ ꯀꯣꯛꯅꯅꯕ ꯍꯥꯏꯗꯨꯅ ꯑꯁꯨꯝꯅ ꯍꯥꯏꯔꯛꯂꯝꯃꯤ, "ꯃꯖꯥ ꯏꯕꯨꯡꯉꯣ, ꯃꯍꯥꯛꯇꯤ ꯅꯍꯥꯟ ꯅꯣꯡꯃ ꯂꯥꯛꯂꯝꯕꯅꯤ꯫ ꯑꯗꯨꯕꯨ ꯃꯍꯥꯛ ꯃꯖꯥ ꯏꯕꯨꯡꯉꯣꯒꯤ ꯐꯤꯕꯝꯁꯤ ꯎꯔꯒ ꯊꯋꯥꯏ ꯌꯥꯝꯅ ꯅꯨꯡꯉꯥꯏꯖꯈꯤꯗꯕꯅꯤ꯫ ꯃꯇꯝ ꯑꯗꯨꯃꯛꯇꯤ ꯃꯖꯥ ꯏꯕꯨꯡꯉꯣꯅ ꯄꯣꯊꯥꯗꯨꯅ ꯂꯩꯈꯤꯕꯅ ꯃꯍꯥꯛꯅꯁꯨ ꯍꯧꯗꯣꯔꯛꯇꯕꯅꯤ꯫ ꯑꯗꯨꯒ ꯃꯖꯥ ꯏꯕꯨꯡꯉꯣ, ꯍꯣꯔꯦꯟ ꯅꯨꯃꯤꯠ ꯌꯨꯡꯕ ꯃꯇꯨꯡꯗ ꯑꯩꯍꯥꯛꯄꯨ ꯃꯈꯣꯏꯒꯤ ꯌꯨꯝꯗ ꯂꯥꯛꯇꯨꯅ ꯃꯖꯥ ꯏꯕꯨꯡꯉꯣꯗ ꯄꯤꯅꯕ ꯆꯤꯊꯤ ꯑꯃꯒ ꯑꯃꯨꯛ ꯂꯧꯔꯣ ꯂꯥꯛꯑꯣ ꯍꯥꯏꯗꯨꯅ ꯇꯥꯛꯄꯤꯔꯝꯃꯤ꯫" ꯋꯥꯐꯝꯁꯤ ꯇꯥꯔꯒ ꯈꯝꯕꯇꯣꯟꯒꯤ ꯋꯥꯈꯜ ꯈꯔ ꯃꯈꯩ ꯅꯨꯡꯉꯥꯏꯖꯔꯝꯃꯤ꯫ ꯑꯁꯨꯝꯅ ꯂꯥꯏꯖꯂꯦꯝꯕꯤꯅ ꯅꯨꯃꯤꯠꯂꯩꯅ ꯏꯔꯛꯄ ꯆꯤꯊꯤ ꯁꯥꯗꯨꯅ ꯃꯍꯥꯛꯅ ꯍꯦꯛ ꯍꯦꯛ ꯆꯤꯊꯤ ꯏꯔꯒ ꯈꯝꯕꯇꯣꯟꯗ ꯄꯤꯔꯝꯃꯤ꯫ ꯃꯇꯝ ꯈꯔꯒꯤ ꯃꯇꯨꯡꯗ ꯏꯈꯪ ꯈꯪꯍꯧꯗꯅ ꯅꯨꯃꯤꯠꯂꯩ ꯃꯥꯡꯈ꯭ꯔꯦ ꯍꯥꯏꯕꯒꯤ ꯄꯥꯎ ꯇꯥꯔꯛꯂꯝꯃꯤ꯫ ꯃꯍꯥꯛꯄꯨ ꯀꯅꯥꯅ ꯀꯔꯤꯒꯤꯗꯃꯛ ꯐꯥꯈ꯭ꯔꯤꯕꯅꯣ ꯍꯥꯏꯗꯨꯅ ꯊꯤꯒꯠꯂꯨꯕ ꯃꯇꯝꯗꯗꯤ, ꯊꯪꯅꯕ ꯂꯩꯕꯥꯛꯇ ꯂꯩꯕ ꯃꯤꯁꯛ ꯑꯃꯒ ꯅꯨꯡꯁꯤꯅꯗꯨꯅ ꯌꯨꯝꯕꯥꯟꯃꯤꯟꯅꯈ꯭ꯔꯦ ꯍꯥꯏꯕꯁꯤ ꯃꯈꯣꯏꯅ ꯈꯪꯂꯛꯂꯝꯃꯤ꯫ ꯑꯁꯣꯝꯗꯅ ꯅꯤꯡꯊꯧ ꯃꯥꯂꯪꯅ ꯃꯆꯥꯅꯨꯄꯥ ꯈꯝꯕꯇꯣꯟ ꯅꯨꯃꯤꯠꯂꯩꯕꯨ ꯌꯥꯝꯅ ꯄꯥꯝꯖꯩ ꯍꯥꯏꯕꯁꯤ ꯈꯪꯕꯅ, ꯋꯥꯐꯝ ꯑꯁꯤꯕꯨ ꯀꯅꯥꯅꯁꯨ ꯈꯝꯕꯇꯣꯟꯒꯤ ꯃꯐꯝꯗ ꯈꯪꯍꯟꯗꯅꯕ ꯍꯥꯏꯗꯨꯅ ꯂꯣꯠꯂꯝꯃꯤ꯫ ꯑꯁꯣꯝꯗ ꯈꯝꯕꯇꯣꯟꯅ ꯅꯨꯃꯤꯠꯂꯩꯅ ꯃꯈꯣꯏꯒꯤ ꯂꯩꯀꯣꯜꯗ ꯍꯦꯛ ꯍꯦꯛ ꯂꯥꯛꯂꯝꯕꯗꯨ ꯂꯥꯛꯈꯤꯗꯕꯒꯤ ꯋꯥꯍꯪ ꯀꯌꯥꯃꯔꯨꯝ ꯂꯥꯏꯖꯂꯦꯝꯕꯤꯗ ꯍꯪꯂꯝꯃꯤ꯫ ꯃꯇꯧ ꯄꯨꯝꯕꯁꯤ ꯅꯤꯡꯊꯧ ꯃꯥꯂꯪꯅ ꯂꯣꯏꯅꯃꯛ ꯈꯪꯂꯤꯕꯅꯤ꯫ ꯑꯗꯨꯅ ꯅꯤꯡꯊꯧꯅ ꯂꯥꯏꯖꯂꯦꯝꯕꯤꯕꯨ ꯃꯍꯥꯛꯀꯤ ꯃꯅꯥꯛꯇ ꯀꯧꯔꯝꯃꯤ꯫ ꯑꯗꯨꯒ ꯍꯥꯏꯔꯝꯃꯤ, "ꯌꯦꯡꯉꯣꯏ ꯂꯥꯏꯖꯂꯦꯝꯕꯤ, ꯉꯁꯤꯗꯤ ꯏꯄꯥ ꯅꯉꯣꯟꯗ ꯋꯥ ꯑꯃ ꯍꯥꯏꯒꯦ꯫ ꯑꯩꯅ ꯍꯥꯏꯒꯗꯧꯔꯤꯕꯁꯦ ꯏꯆꯥ ꯈꯝꯕꯇꯣꯟꯒꯤ ꯄꯨꯟꯁꯤ ꯀꯟꯅꯅꯕ ꯍꯥꯏꯗꯨꯅ ꯑꯩꯅ ꯃꯨꯟꯅ ꯈꯜꯂꯕ ꯃꯇꯨꯡꯗ ꯍꯥꯏꯒꯗꯧꯔꯤꯕꯅꯤ꯫ ꯅꯍꯥꯛꯅ ꯏꯆꯥ ꯈꯝꯕꯇꯣꯟꯕꯨ ꯀꯌꯥꯃꯨꯛ ꯌꯥꯝꯅ ꯅꯨꯡꯁꯤꯕꯒꯦ ꯍꯥꯏꯕꯗꯣ ꯑꯩ ꯈꯪꯏ꯫ ꯅꯍꯥꯛꯅ ꯅꯨꯃꯤꯠꯂꯩ ꯁꯥꯗꯨꯅ ꯂꯣꯟꯅ ꯆꯤꯊꯤ ꯀꯌꯥꯃꯔꯨꯝ ꯏꯗꯨꯅ ꯃꯍꯥꯛꯀꯤ ꯃꯐꯝꯗ ꯁꯤꯟꯅꯈꯤꯕ ꯄꯨꯝꯅꯃꯛ ꯑꯩꯅ ꯂꯣꯏꯅꯃꯛ ꯈꯪꯏ꯫ ꯑꯩꯒꯤ ꯏꯆꯥ ꯈꯝꯕꯇꯣꯟꯁꯦ ꯅꯨꯃꯤꯠꯂꯩꯒꯤ ꯋꯥꯈꯜꯗ ꯄꯨꯡꯉꯥꯎ ꯉꯥꯎꯈꯤꯕꯒꯨꯝ ꯇꯧꯔꯦ꯫ ꯀꯔꯤꯒꯨꯝꯕ ꯃꯍꯥꯛꯀ ꯅꯨꯃꯤꯠꯂꯩꯒ ꯊꯨꯡꯅꯈꯤꯗꯕ ꯊꯣꯛꯂꯕꯗꯤ, ꯃꯍꯥꯛꯁꯦ ꯁꯣꯏꯗꯅꯃꯛꯀꯤ ꯋꯥꯈꯜ ꯆꯣꯏꯔꯕ ꯑꯃꯒꯤ ꯄꯥꯟꯗꯝ ꯑꯣꯏꯔꯒꯅꯤꯗꯣ꯫ ꯃꯔꯝ ꯑꯁꯤꯅ ꯑꯩꯍꯥꯛꯅ ꯂꯩꯕꯥꯛ ꯑꯁꯤꯒꯤ ꯐꯥꯎꯔꯕ ꯏꯄꯨ ꯑꯃꯥꯏꯕ ꯑꯃ ꯇꯥꯟꯅꯔꯒ ꯌꯦꯡꯂꯕꯅꯤ꯫ ꯏꯄꯨ ꯃꯥꯏꯕꯅ ꯍꯥꯏꯕꯗ, ꯀꯅꯥꯒꯨꯝꯕꯤ ꯅꯨꯄꯤ ꯃꯆꯥ ꯑꯃꯕꯨ ꯃꯍꯥꯛꯀꯤ ꯃꯅꯥꯛꯇ ꯄꯨꯔꯛꯇꯨꯅ ꯊꯥ ꯑꯃ ꯆꯨꯞꯅ ꯂꯥꯏꯁꯣꯟ ꯇꯤꯟꯁꯣꯟ ꯇꯧꯔꯕꯗꯤ, ꯅꯨꯄꯤ ꯃꯆꯥꯗꯨꯒꯤ ꯁꯛꯇꯝꯗꯨ ꯅꯨꯃꯤꯠꯂꯩꯒ ꯆꯞ ꯃꯥꯟꯅꯅ ꯑꯣꯜꯍꯟꯕ ꯉꯝꯒꯅꯤ ꯑꯁꯤꯅꯤ꯫ ꯑꯗꯨꯅꯅꯦ, ꯏꯄꯥꯅ ꯅꯉꯣꯟꯗ ꯍꯥꯏꯅꯤꯡꯕꯗꯤ, ꯅꯍꯥꯛꯄꯨ ꯅꯨꯃꯤꯠꯂꯩꯒꯤ ꯁꯛꯇꯝ ꯑꯁꯤꯗ ꯑꯣꯟꯁꯤꯜꯂꯁꯤ ꯍꯥꯏꯕꯕꯨ꯫ ꯍꯥ? ꯃꯗꯨꯕꯨ ꯑꯣꯏꯊꯣꯛꯄ ꯌꯥꯒꯗ꯭ꯔꯅꯦ, ꯏꯅꯤꯡꯊꯧ? ꯅꯆꯥ ꯑꯩꯍꯥꯛꯀꯤꯗꯤ ꯃꯖꯥ ꯏꯕꯨꯡꯉꯣꯒꯤ ꯌꯥꯏꯐꯅꯕꯒꯤꯗꯃꯛ ꯊꯋꯥꯏꯁꯦ ꯊꯥꯔꯕꯁꯨ ꯄꯥꯝꯃꯨꯕ ꯂꯩꯖꯗꯦ꯫ ꯏꯄꯥꯒꯤ ꯂꯥꯏꯖꯂꯦꯝꯕꯤ, ꯏꯆꯥꯒꯤ ꯋꯥꯍꯩꯁꯤ ꯇꯥꯕꯗ ꯏꯄꯥ ꯄꯦꯜꯂꯦ꯫ ꯋꯥꯐꯝꯁꯦ ꯅꯍꯥꯛ ꯑꯃꯗꯤ ꯑꯩꯍꯥꯛꯀ ꯑꯣꯖꯥ ꯑꯃꯥꯏꯕꯗꯨꯒ ꯑꯩꯈꯣꯏꯈꯛ ꯅꯠꯇꯅ ꯑꯇꯩ ꯀꯅꯥꯃꯠꯇꯗ ꯍꯥꯏꯗꯣꯛꯄ ꯇꯝꯊꯣꯛꯄ ꯌꯥꯗꯦ꯫ ꯀꯔꯤꯒꯨꯝꯕꯗ ꯈꯝꯕꯇꯣꯟꯅ ꯈꯪꯈꯤꯕ ꯊꯣꯛꯂꯕꯗꯤ ꯄꯨꯝꯅꯃꯛ ꯑꯃꯥꯡꯕ ꯑꯣꯏꯗꯧꯔꯤꯕꯅꯤ꯫ ꯑꯗꯨꯗꯤ ꯐꯔꯦ, ꯍꯌꯦꯡꯁꯦ ꯅꯍꯥꯛ ꯏꯄꯥꯒ ꯄꯨꯟꯅ ꯑꯣꯖꯥ ꯑꯃꯥꯏꯕꯗꯨꯒꯤ ꯃꯅꯥꯛꯇ ꯍꯦꯛꯇꯃꯛ ꯆꯠꯂꯁꯤ꯫ ꯃꯇꯧ ꯑꯁꯨꯝꯅ ꯃꯊꯪꯒꯤ ꯅꯨꯃꯤꯠꯇ ꯅꯤꯡꯊꯧꯅ ꯂꯥꯏꯖꯂꯦꯝꯕꯤꯕꯨ ꯑꯃꯥꯏꯕꯗꯨꯒꯤ ꯃꯅꯥꯛꯇ ꯄꯨꯗꯨꯅ ꯂꯥꯛꯂꯝꯃꯤ꯫ ꯑꯃꯥꯏꯕ ꯑꯗꯨꯅ ꯉꯥꯏꯍꯥꯛ ꯂꯥꯏ ꯇꯤꯟ ꯈꯨꯔꯨꯝꯂꯕ ꯃꯇꯨꯡꯗ ꯃꯥꯂꯪ ꯑꯃꯗꯤ ꯂꯥꯏꯖꯂꯦꯝꯕꯤ ꯃꯈꯣꯏ ꯑꯅꯤꯗ ꯍꯥꯏꯔꯛꯂꯝꯃꯤ, "ꯏꯅꯤꯡꯊꯧ, ꯊꯕꯛꯁꯤ ꯄꯥꯡꯊꯣꯛꯄꯗ ꯁꯣꯏꯗꯅꯃꯛꯀꯤ ꯃꯥꯏ ꯄꯥꯛꯄꯗꯤ ꯉꯝꯂꯒꯅꯤ꯫ ꯑꯗꯨꯕꯨ ꯏꯅꯤꯡꯊꯧ, ꯍꯦꯟꯅ ꯂꯨꯔꯤꯕ ꯋꯥꯐꯝ ꯑꯃꯅ, ꯏꯕꯦꯝꯃ ꯂꯥꯏꯖꯂꯦꯝꯕꯤꯁꯤ ꯊꯕꯛꯁꯤ ꯄꯥꯡꯊꯣꯛꯄ ꯃꯇꯝꯗ ꯃꯍꯥꯛꯀꯤ ꯃꯤꯠꯁꯤ ꯎꯈꯤꯗꯕ ꯌꯥꯏ꯫ ꯑꯗꯨꯅ ꯊꯕꯛ ꯑꯁꯤꯕꯨ ꯄꯥꯡꯊꯣꯛꯇꯕꯅ ꯐꯒꯗꯧꯔꯤꯕ꯭ꯔꯥ ꯍꯥꯏꯅ ꯅꯅꯥꯏ ꯑꯩꯍꯥꯛꯅ ꯈꯟꯖꯩꯗꯣ꯫" ꯑꯃꯥꯏꯕꯗꯨꯒꯤ ꯋꯥꯗꯨ ꯇꯥꯔꯨꯕꯗ ꯅꯤꯡꯊꯧ ꯃꯥꯂꯪꯅ ꯌꯥꯝꯅ ꯄꯥꯈꯠꯅ ꯈꯨꯝꯂꯛꯂꯝꯃꯤ, "ꯑꯦ, ꯑꯣꯖꯥ ꯃꯥꯏꯕ, ꯑꯗꯨꯒꯨꯝꯕ ꯈꯨꯗꯣꯡꯊꯤꯕ ꯇꯥꯒꯗꯕ ꯂꯩꯔꯕꯗꯤ ꯑꯩꯅ ꯏꯆꯥ ꯂꯥꯏꯖꯂꯦꯝꯕꯤꯕꯨ ꯊꯕꯛꯇꯨ ꯇꯧꯍꯟꯖꯕ ꯉꯝꯖꯔꯣꯏ꯫ ꯑꯩꯈꯣꯏ ꯊꯕꯛꯁꯦ ꯄꯥꯡꯊꯣꯛꯂꯒꯨꯝꯁꯤ꯫" ꯂꯥꯏꯖꯂꯦꯝꯕꯤꯅ ꯑꯃꯨꯛ ꯈꯨꯝꯂꯛꯂꯝꯃꯤ, "ꯏꯅꯤꯡꯊꯧ, ꯑꯩꯍꯥꯛꯀꯤ ꯃꯤꯠꯁꯦ ꯎꯈꯤꯗꯕ ꯇꯥꯔꯕꯁꯨ ꯅꯆꯥ ꯅꯨꯡꯉꯥꯏꯇꯕ ꯂꯩꯖꯗꯦ꯫ ꯑꯩꯍꯥꯛꯅ ꯄꯥꯝꯖꯕꯗꯤ ꯃꯆꯥ ꯏꯕꯨꯡꯉꯣꯅ ꯍꯔꯥꯎꯅ ꯅꯨꯡꯉꯥꯏꯅ ꯂꯦꯟꯈꯤꯕꯗꯣ ꯃꯗꯨ ꯈꯛꯇꯅꯤ꯫ ꯃꯆꯥ ꯏꯕꯨꯡꯉꯣꯅ ꯅꯨꯃꯤꯠꯂꯩꯕꯨꯗꯤ ꯑꯁꯨꯛꯀꯤ ꯃꯇꯤꯛ ꯅꯨꯡꯁꯤꯖꯕꯅꯤ꯫ ꯑꯗꯨꯅ ꯃꯤꯠ ꯇꯥꯡꯂꯕ ꯐꯥꯎꯕ ꯃꯍꯥꯛꯅ ꯅꯨꯃꯤꯠꯂꯩꯕꯨꯗꯤ ꯑꯗꯨꯝ ꯅꯨꯡꯁꯤꯒꯅꯤꯌꯦ꯫ ꯏꯄꯨ ꯑꯃꯥꯏꯕ, ꯅꯆꯥ ꯑꯩꯍꯥꯛ ꯏꯁꯥꯅ ꯌꯥꯖꯔꯦ꯫ ꯊꯕꯛꯁꯦ ꯍꯧꯖꯤꯛꯃꯛ ꯉꯁꯤꯃꯛ ꯄꯥꯡꯊꯣꯛꯂꯁꯤ꯫" ꯅꯤꯡꯊꯧꯅ ꯍꯥꯏꯔꯝꯃꯤ, "ꯂꯥꯏꯖꯂꯦꯝꯕꯤ, ꯅꯍꯥꯛ ꯑꯃꯨꯛꯇ ꯇꯞꯊꯈꯣ꯫ ꯏꯄꯥꯅ ꯅꯍꯥꯛꯄꯨ ꯄꯤꯁꯛ ꯄꯤꯛꯂꯤꯉꯩꯗꯒꯤ ꯅꯥꯎꯌꯣꯛ ꯅꯥꯎꯀꯣꯜꯂꯛꯈꯤꯕꯅꯤ꯫ ꯅꯍꯥꯛꯅ ꯑꯗꯨꯒꯨꯝꯕ ꯐꯤꯕꯝ ꯑꯃꯗ ꯂꯩꯈ꯭ꯔꯒ ꯏꯄꯥꯅ ꯀꯝꯗꯧꯅ ꯅꯨꯡꯉꯥꯏꯕ ꯉꯝꯗꯧꯔꯤꯕꯅꯣ? ꯑꯗꯨꯅ ꯌꯦꯡꯉꯣꯏ, ꯋꯥꯐꯝꯁꯦ ꯏꯄꯥꯗꯤ ꯌꯥꯕ ꯁꯨꯛꯉꯝ ꯉꯝꯂꯣꯏ꯫" "ꯏꯅꯤꯡꯊꯧ, ꯑꯗꯨꯝꯅ ꯍꯥꯏꯕꯤꯒꯅꯨ꯫ ꯅꯆꯥꯅ ꯊꯃꯣꯏ ꯁꯦꯡꯅ ꯑꯌꯥꯕ ꯄꯤꯖꯔꯤꯕꯁꯤꯅꯤ꯫ ꯊꯕꯛꯁꯦ ꯄꯥꯡꯊꯣꯛꯄꯤꯔꯣ꯫ ꯑꯩꯍꯥꯛꯄꯨ ꯏꯅꯤꯡꯊꯧꯅ ꯇꯥꯏꯕꯪ ꯃꯥꯂꯦꯝꯒꯤ ꯑꯋꯥ ꯅꯨꯡꯉꯥꯏꯕ ꯄꯨꯝꯅꯃꯛ ꯈꯪꯍꯟꯕꯤꯔꯛꯄꯅꯤ꯫ ꯑꯩꯍꯥꯛꯀꯤ ꯄꯨꯟꯁꯤꯕꯨ ꯁꯦꯝꯕꯤꯔꯛꯄꯅꯤ꯫ ꯑꯗꯨꯅ ꯏꯅꯤꯡꯊꯧꯒꯤ ꯊꯋꯥꯏ ꯑꯣꯏꯔꯤꯕ ꯑꯃꯠꯇ ꯉꯥꯏꯔꯕ ꯂꯟ ꯑꯁꯤꯕꯨꯗꯤ ꯅꯆꯥꯅ ꯀꯟꯖꯕꯒꯤ ꯑꯌꯥꯕꯗꯣ ꯅꯆꯥ ꯑꯩꯉꯣꯟꯗ ꯄꯤꯕꯤꯌꯨꯅꯦ꯫ ꯃꯁꯤꯅ ꯅꯆꯥ ꯑꯩꯍꯥꯛꯅ ꯏꯅꯤꯡꯊꯧꯒꯤ ꯂꯃꯟ ꯄꯨꯝꯅꯃꯛ ꯁꯤꯡꯕ ꯁꯛꯆꯔꯒꯦ꯫" "ꯂꯥꯏꯖꯂꯦꯝꯕꯤ, ꯅꯍꯥꯛꯅ ꯃꯗꯨ ꯌꯧꯅ ꯈꯜꯂꯕꯗꯤ ꯏꯄꯥ ꯅꯉꯣꯟꯗ ꯑꯃꯨꯛ ꯍꯟꯅ ꯌꯦꯠꯂꯔꯣꯏ꯫" ꯑꯁꯤ ꯍꯥꯏꯗꯨꯅ ꯅꯤꯡꯊꯧꯅ ꯀꯣꯅꯨꯡꯒꯤ ꯑꯃꯥꯏꯕꯗꯨꯗ ꯂꯥꯏꯖꯂꯦꯝꯕꯤꯒꯤ ꯁꯛꯇꯝ ꯑꯁꯤꯕꯨ ꯅꯨꯃꯤꯠꯂꯩꯒꯤ ꯁꯛꯇꯝꯗ ꯑꯣꯟꯊꯣꯛꯅꯕꯒꯤ ꯑꯌꯥꯕ ꯄꯤꯔꯝꯃꯤ꯫ ꯑꯗꯨꯕꯨ ꯈꯪꯍꯧꯗꯅ ꯑꯃꯥꯏꯕꯗꯨꯅ ꯊꯕꯛ ꯑꯗꯨ ꯍꯧꯔꯛꯄ ꯃꯇꯝꯗ ꯅꯤꯡꯊꯧꯅ ꯊꯤꯡꯂꯛꯂꯝꯃꯤ, ꯑꯗꯨꯒ ꯍꯥꯏꯔꯛꯈꯤ, "ꯑꯣꯖꯥ ꯃꯥꯏꯕ, ꯑꯃꯨꯛꯇ ꯉꯥꯏꯕꯤꯈꯣ꯫ ꯊꯕꯛꯁꯤ ꯄꯥꯡꯊꯣꯛꯄ ꯃꯇꯝꯗ ꯀꯌꯥꯝ ꯀꯨꯏꯅ ꯆꯪꯒꯗꯒꯦ? ꯑꯩꯒꯤ ꯏꯆꯥꯅꯨꯄꯥꯅ ꯂꯥꯏꯖꯂꯦꯝꯕꯤꯕꯨ ꯁꯣꯏꯗꯅꯃꯛ ꯍꯪꯂꯛꯀꯅꯤ꯫" "ꯏꯅꯤꯡꯊꯧ, ꯃꯗꯨꯒꯤ ꯑꯣꯏꯔꯕꯗꯤ ꯀꯔꯤꯁꯨ ꯋꯥꯕꯤꯒꯅꯨ꯫ ꯂꯥꯏꯖꯂꯦꯝꯕꯤꯒꯤ ꯃꯥꯏꯊꯣꯡꯁꯤ ꯐꯤ ꯑꯃꯅ ꯌꯦꯠꯇꯨꯅ ꯊꯝꯒꯗꯕ ꯈꯛꯇꯅꯤ꯫ ꯑꯗꯨꯒ ꯃꯍꯥꯛꯅ ꯇꯧꯅꯤꯡꯕ ꯊꯕꯛ ꯊꯧꯔꯝ ꯈꯨꯗꯤꯡꯃꯛ ꯑꯗꯨꯝ ꯍꯥꯟꯅꯒꯨꯝꯅ ꯇꯧꯕ ꯌꯥꯅꯤ꯫ ꯊꯕꯛꯁꯤ ꯃꯥꯏ ꯄꯥꯛꯅꯕ ꯍꯣꯠꯅꯕꯗ ꯊꯥ ꯑꯃꯔꯣꯝꯗꯤ ꯆꯪꯕ ꯇꯥꯔꯦ꯫ ꯊꯥ ꯑꯃ ꯃꯄꯨꯡ ꯍꯦꯛ ꯐꯥꯕꯒ ꯃꯐꯝ ꯑꯁꯤꯗ ꯂꯥꯏꯖꯂꯦꯝꯕꯤꯕꯨ ꯄꯨꯗꯨꯅ ꯑꯃꯨꯛ ꯂꯥꯛꯄꯤꯌꯨ꯫" ꯃꯇꯧ ꯑꯁꯨꯝ ꯇꯧꯅ ꯑꯃꯥꯏꯕꯗꯨꯅ ꯍꯤꯗꯥꯛ ꯂꯥꯡꯊꯛ ꯈꯔ ꯍꯥꯞꯇꯨꯅ ꯂꯥꯏꯋꯥ ꯈꯔ ꯁꯣꯜꯂꯒ ꯂꯥꯏꯖꯂꯦꯝꯕꯤꯒꯤ ꯃꯃꯥꯏꯗꯨ ꯐꯤꯅ ꯌꯦꯠꯁꯤꯜꯂꯝꯃꯤ꯫ ꯃꯍꯥꯛ ꯃꯃꯤꯠ ꯑꯗꯨ ꯈꯛꯇꯤ ꯎꯅꯕ ꯍꯥꯏꯗꯨꯅ ꯐꯥꯇꯣꯛꯇꯨꯅ ꯊꯝꯂꯝꯃꯤ꯫ ꯑꯗꯨꯒ ꯃꯈꯣꯏ ꯑꯃꯨꯛ ꯀꯣꯅꯨꯡꯗ ꯍꯜꯂꯛꯂꯝꯃꯤ꯫ ꯈꯝꯕꯇꯣꯟꯅ ꯂꯥꯏꯖꯂꯦꯝꯕꯤꯒꯤ ꯃꯇꯧꯗꯨ ꯎꯕꯗ ꯈꯔ ꯉꯛꯄ ꯐꯥꯎꯔꯝꯃꯤ꯫ ꯄꯥꯈꯠꯄ ꯑꯃꯒ ꯂꯣꯏꯅꯅ "ꯀꯔꯤ ꯇꯧꯔꯕꯅꯣ?" ꯍꯥꯏꯅ ꯍꯪꯂꯝꯃꯤ꯫ ꯂꯥꯏꯖꯂꯦꯝꯕꯤꯅ ꯃꯥꯒꯤ ꯊꯣꯛꯄ ꯑꯣꯏꯗꯕ ꯀꯌꯥꯃꯔꯨꯝ ꯍꯥꯏꯖꯤꯟꯗꯨꯅ ꯃꯍꯥꯛꯄꯨ ꯊꯥꯖꯍꯜꯂꯝꯃꯤ꯫ ꯑꯗꯨꯒ ꯃꯍꯥꯛꯅ ꯊꯥ ꯑꯃ ꯃꯄꯨꯡ ꯐꯥꯗ꯭ꯔꯤꯉꯩ ꯅꯨꯃꯤꯠꯂꯩ ꯁꯥꯗꯨꯅ ꯈꯝꯕꯇꯣꯟꯗ ꯆꯤꯊꯤ ꯀꯌꯥꯃꯔꯨꯝ ꯊꯥꯔꯛꯂꯝꯃꯤ꯫ ꯃꯇꯝꯗꯤ ꯑꯁꯨꯝ ꯑꯁꯨꯝ ꯍꯧꯈꯤꯕꯅ ꯊꯥ ꯑꯃ ꯐꯥꯔꯦ꯫ ꯅꯤꯡꯊꯧ ꯃꯥꯂꯪ ꯑꯃꯗꯤ ꯂꯥꯏꯖꯂꯦꯝꯕꯤ ꯃꯈꯣꯏ ꯑꯅꯤ ꯑꯃꯥꯏꯕꯗꯨꯒꯤ ꯃꯅꯥꯛꯇ ꯆꯠꯅꯕ ꯁꯦꯝ ꯁꯥꯔꯝꯃꯤ꯫ ꯃꯇꯝ ꯑꯁꯤꯗ ꯃꯈꯣꯏꯅ ꯁꯦꯝ ꯁꯥꯔꯤꯕꯗꯨ ꯈꯝꯕꯇꯣꯟꯅ ꯈꯪꯂꯗꯨꯅ ꯍꯥꯏꯔꯛꯂꯝꯃꯤ, "ꯏꯄꯥ ꯏꯕꯨꯡꯉꯣ, ꯂꯥꯏꯖꯂꯦꯝꯕꯤꯕꯨ ꯄꯨꯔꯒ ꯀꯗꯥꯏꯗ ꯆꯠꯄꯤꯒꯗꯧꯔꯤꯕꯅꯣ?" ꯃꯄꯥ ꯅꯤꯡꯊꯧꯗꯨ ꯉꯥꯏꯍꯥꯛ ꯈꯨꯝꯐꯝ ꯈꯪꯂꯝꯗꯦ꯫ ꯑꯗꯨꯕꯨ ꯂꯥꯏꯖꯂꯦꯝꯕꯤꯅ ꯃꯥꯒꯤ ꯊꯣꯛꯄ ꯀꯔꯤ ꯀꯔꯤꯅꯣ ꯄꯪꯍꯥꯏꯗ ꯍꯥꯏꯖꯤꯜꯂꯝꯂꯒ ꯅꯤꯡꯊꯧ ꯃꯈꯣꯏ ꯑꯅꯤ ꯑꯃꯥꯏꯕꯗꯨꯒꯤ ꯃꯅꯥꯛꯇ ꯂꯥꯛꯂꯝꯃꯤ꯫ ꯃꯐꯝꯗꯨ ꯌꯧꯔꯕꯗ ꯑꯃꯥꯏꯕꯗꯨꯅ ꯌꯥꯝꯅ ꯆꯥꯎꯔꯕ ꯂꯥꯏꯒꯤ ꯄꯨꯖꯥ ꯑꯃꯈꯛ ꯄꯥꯡꯊꯣꯛꯂꯝꯃꯤ꯫ ꯈꯪꯍꯧꯗꯅ ꯃꯤꯠꯀꯨꯞ ꯑꯗꯨꯗ ꯂꯥꯏꯖꯂꯦꯝꯕꯤꯒꯤ ꯃꯃꯤꯠ ꯑꯗꯨ ꯑꯁꯨꯝ ꯑꯁꯨꯝ ꯃꯝꯁꯤꯜꯂꯛꯂꯝꯃꯤ꯫ ꯀꯔꯤꯒꯨꯝꯕ ꯑꯃꯠꯇ ꯎꯕ ꯐꯪꯈꯤꯗ꯭ꯔꯦ꯫ ꯃꯇꯧ ꯑꯗꯨꯗ ꯃꯍꯥꯛꯅ ꯏꯄꯥ ꯄꯥꯈꯠꯅ ꯀꯣꯏꯔꯥꯎ ꯂꯥꯎꯔꯝꯃꯤ꯫ ꯑꯃꯥꯏꯕ ꯑꯗꯨꯅ ꯃꯊ꯭ꯋꯥꯏ ꯌꯥꯝꯅ ꯅꯨꯡꯉꯥꯏꯇꯅ ꯂꯥꯏꯖꯂꯦꯝꯕꯤꯒꯤ ꯃꯤꯠ ꯑꯁꯤ ꯎꯕ ꯐꯪꯂꯔꯣꯏ ꯍꯥꯏꯅ ꯍꯥꯏꯔꯛꯂꯝꯃꯤ꯫ ꯃꯁꯤꯗꯒꯤ ꯂꯥꯏꯖꯂꯦꯝꯕꯤꯅ ꯑꯃꯨꯛ ꯍꯥꯏꯔꯛꯈꯤ, "ꯏꯄꯨ ꯑꯃꯥꯏꯕ, ꯑꯩꯒꯤ ꯃꯤꯠꯁꯦ ꯎꯕ ꯐꯪꯗ꯭ꯔꯕꯁꯨ ꯑꯩꯍꯥꯛꯀꯤ ꯁꯛꯇꯝ ꯑꯁꯤꯗꯤ ꯅꯨꯃꯤꯠꯂꯩꯒꯤ ꯁꯛꯇꯝꯗꯨꯒ ꯆꯞ ꯃꯥꯟꯅꯔꯕ ꯅꯠꯇ꯭ꯔꯥ?" ꯑꯃꯥꯏꯕꯗꯨꯅ ꯃꯥꯟꯅꯔꯦ ꯍꯥꯏꯔꯝꯃꯤ꯫ ꯋꯥꯐꯝꯗꯨ ꯇꯥꯕꯗ ꯂꯥꯏꯖꯂꯦꯝꯕꯤꯅ ꯍꯔꯥꯎꯅ ꯃꯍꯥꯛꯀꯤ ꯃꯃꯤꯠꯇꯨ ꯎꯖꯗ꯭ꯔꯕꯁꯨ ꯃꯍꯥꯛꯀꯤ ꯁꯛꯇꯝ ꯑꯗꯨꯅ ꯅꯨꯃꯤꯠꯂꯩꯒꯕꯨ ꯆꯞ ꯃꯥꯟꯅꯔꯕꯗꯤ ꯌꯥꯔꯦ ꯍꯥꯏꯔꯝꯃꯤ꯫ ꯃꯖꯥ ꯏꯕꯨꯡꯉꯣꯒꯤ ꯅꯤꯡꯖꯕꯗꯨ ꯊꯨꯡꯂꯒꯅꯤ" ꯍꯥꯏꯅ ꯍꯥꯏꯔꯛꯂꯝꯃꯤ꯫ ꯋꯥꯐꯝ ꯑꯁꯤꯗ ꯑꯃꯥꯏꯕ ꯑꯃꯗꯤ ꯅꯤꯡꯊꯧꯗꯨ ꯃꯔꯧ ꯂꯩꯕ ꯃꯤꯅꯣꯛ ꯅꯣꯛꯂꯝꯃꯤ꯫ ꯃꯁꯤꯒꯤ ꯃꯇꯨꯡꯗ ꯑꯃꯥꯏꯕꯗꯨꯅ ꯂꯥꯏꯋꯥ ꯈꯔ ꯁꯣꯟꯕꯗꯒꯤ ꯂꯥꯏꯖꯂꯦꯝꯕꯤꯒꯤ ꯎꯔꯨꯗ꯭ꯔꯕ ꯃꯤꯠꯇꯨ ꯑꯃꯨꯛ ꯎꯕ ꯐꯪꯂꯛꯂꯝꯃꯤ꯫ ꯃꯍꯥꯛꯅ ꯃꯤꯠꯇꯨ ꯍꯦꯛ ꯎꯔꯛꯄꯒ ꯃꯖꯥ ꯏꯕꯨꯡꯉꯣ ꯈꯝꯕꯇꯣꯟ ꯃꯍꯥꯛꯀꯤ ꯃꯤꯠꯃꯥꯡꯃꯛꯇꯗ ꯂꯦꯞꯇꯨꯅ ꯂꯩꯔꯝꯃꯤ꯫ ꯃꯍꯥꯛ ꯈꯪꯄ꯭ꯔꯦꯛ ꯈꯪꯉꯤ, ꯃꯁꯥꯗꯨ ꯏꯄꯥ ꯄꯥꯈꯠꯂꯝꯃꯤ꯫ ꯃꯁꯤꯗꯒꯤ ꯈꯝꯕꯇꯣꯟꯅ ꯅꯣꯛꯐꯦꯠ ꯇꯧꯗꯨꯅ ꯂꯥꯏꯖꯂꯦꯝꯕꯤꯗ ꯇꯧꯔꯤꯕ ꯊꯧꯑꯣꯡ ꯄꯨꯝꯅꯃꯛ ꯃꯈꯣꯏꯅ ꯁꯤꯟꯈꯤꯕ ꯉꯥꯛꯇꯅꯤ, ꯄꯨꯝꯅꯃꯛ ꯂꯥꯏꯖꯂꯦꯝꯕꯤꯒꯤ ꯃꯃꯥꯡꯗ ꯇꯧꯁꯤꯟꯅꯕ ꯉꯥꯛꯇꯅꯤ꯫ ꯂꯥꯏꯖꯂꯦꯝꯕꯤꯅ ꯃꯍꯥꯛꯄꯨ ꯅꯨꯡꯁꯤꯖꯔꯤꯕꯗꯨ ꯀꯌꯥꯃꯨꯛ ꯌꯥꯝꯅ ꯅꯨꯡꯁꯤꯕꯒꯦ ꯍꯥꯏꯕꯗꯨ ꯈꯪꯅꯕꯒꯤꯗꯃꯛ ꯊꯕꯛ ꯄꯨꯝꯅꯃꯛ ꯃꯈꯣꯏꯅ ꯇꯧꯈꯤꯕ ꯉꯥꯛꯇꯅꯤ ꯍꯥꯏꯔꯛꯂꯝꯃꯤ꯫ ꯃꯁꯤꯒꯤ ꯃꯈꯥ ꯇꯥꯔꯛꯄꯗ ꯅꯤꯡꯊꯧꯅ ꯃꯈꯣꯏ ꯑꯅꯤꯕꯨ ꯀꯣꯅꯨꯡꯗ ꯄꯨꯔꯛꯇꯨꯅ ꯂꯩꯕꯥꯛꯀꯤ ꯑꯈꯪ ꯑꯍꯩ ꯀꯌꯥꯃꯔꯨꯝ ꯇꯥꯟꯅꯔꯕ ꯃꯇꯨꯡꯗ ꯃꯤꯌꯥꯝ ꯃꯃꯥꯡꯗ ꯆꯥꯎꯅ ꯂꯨꯍꯣꯡꯂꯝꯃꯤ꯫ ꯃꯁꯤꯗꯁꯨ ꯅꯠꯇꯅ ꯂꯩꯕꯥꯛ ꯄꯨꯝꯕꯒꯤ ꯊꯧꯒꯥꯏ ꯁꯤꯟꯅꯗꯨꯅ, ꯍꯥꯏꯕꯗꯤ ꯅꯤꯡꯊꯧ ꯃꯍꯥꯔꯥꯅꯤꯒꯤ ꯐꯝꯊꯣꯟ ꯍꯥꯞꯄꯤꯔꯗꯨꯅ ꯅꯨꯡꯉꯥꯏ ꯌꯥꯏꯐꯅ ꯍꯤꯡꯃꯤꯟꯅꯈꯤ꯫ ꯋꯥꯔꯤꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ, ꯑꯃꯗꯤ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯕꯤꯔꯝꯃꯨ꯫ ꯈꯣꯡ ꯃꯣꯖꯥ ꯅꯠꯇ꯭ꯔꯒ ꯑꯟꯗꯔꯋꯦꯌꯔ ꯃꯣꯠꯅ ꯎꯞꯄ ꯍꯩꯅꯔꯤꯕ ꯃꯤꯗꯨ ꯁꯣꯏꯗꯅ ꯑꯇꯩ ꯑꯇꯩ ꯍꯤꯔꯝꯗꯁꯨ ꯃꯣꯠꯄ ꯍꯩꯅꯔꯝꯒꯅꯤ꯫ ꯂꯝꯆꯠꯇ, ꯋꯥꯈꯜꯗ, ꯄꯨꯛꯆꯦꯜꯗ꯫ ꯃꯁꯤ ꯑꯩꯒꯤ ꯋꯥꯈꯜꯅꯤ꯫ ꯃꯁꯤꯗ ꯑꯩꯍꯥꯛ ꯆꯦꯠꯅ ꯊꯥꯖꯩ꯫ ꯑꯗꯨꯕꯨ ꯃꯥꯗꯤ ꯍꯩꯅꯩ꯫ ꯃꯥꯒꯤ ꯅꯨꯄꯤꯅ ꯃꯥꯒꯤ ꯑꯟꯗꯔꯋꯦꯌꯔ ꯁꯨꯕ ꯃꯇꯝꯗ ꯇꯨꯀꯠꯆꯅ ꯁꯨꯒꯠꯂꯤ꯫ ꯄꯨꯝꯅꯝ ꯅꯝꯂꯕ ꯐꯥꯎꯕ ꯈꯣꯡꯎꯞ ꯃꯅꯨꯡꯗ ꯊꯤꯡꯖꯤꯟꯕꯒ ꯈꯣꯡ ꯃꯣꯖꯥ ꯎꯞꯂꯤꯕ ꯃꯈꯣꯡ ꯈꯣꯡꯌꯥꯗꯨ ꯆꯣꯠ ꯆꯣꯠ ꯂꯥꯎꯕ ꯐꯥꯎꯕ ꯃꯥꯗꯤ ꯈꯣꯡ ꯃꯣꯖꯥꯗꯨ ꯎꯞꯄ ꯉꯝꯃꯤ꯫ ꯅꯞ ꯅꯞ ꯂꯥꯎꯕ ꯐꯥꯎꯕ ꯎꯞꯄꯤ꯫ ꯉꯁꯥꯏꯗ ꯃꯈꯨꯠꯃꯛꯅ ꯁꯨꯗꯣꯛꯂꯕ ꯃꯣꯝꯄꯥꯛ ꯐꯤꯗꯛ ꯑꯉꯧꯕꯗꯨꯒꯤ ꯃꯊꯛ ꯑꯗꯨꯗ ꯕꯤꯅꯣꯗꯤꯅꯤꯅ ꯃꯐꯤ ꯀꯣꯝꯅ ꯂꯣꯡꯈ꯭ꯔꯥꯛ ꯂꯣꯡꯅ ꯏꯇꯤꯡ ꯇꯤꯡꯅ ꯍꯤꯞꯂꯤ꯫ ꯃꯥꯅ ꯑꯁꯨꯝꯅ ꯀꯔꯤꯒꯤꯗꯃꯛ ꯍꯤꯞꯂꯤꯕꯅꯣ ꯍꯥꯏꯕꯗꯨ ꯃꯍꯥꯛ ꯃꯁꯥꯃꯛꯇꯤ ꯈꯪꯗꯕꯒꯨꯝ ꯇꯧꯏ꯫ ꯀꯅꯥꯅꯕꯨ ꯈꯪꯅ ꯈꯪꯅ ꯊꯕꯛ ꯈꯨꯗꯤꯡꯃꯛ ꯇꯧꯕ ꯍꯧꯅꯕꯒꯦ? ꯈꯪꯗ꯭ꯔꯕꯁꯨ ꯕꯤꯅꯣꯗꯤꯅꯤꯅ ꯑꯗꯨꯝꯅ ꯍꯤꯞꯄꯒꯤ ꯅꯨꯡꯉꯥꯏꯕ ꯑꯃ, ꯑꯗꯨꯒ ꯃꯗꯨꯝꯅ ꯇꯧꯅꯤꯡꯕ ꯑꯃꯗꯤ ꯃꯁꯥꯗ ꯂꯩ꯫ ꯃꯄꯨꯔꯣꯏꯕ ꯁ꯭ꯌꯥꯝꯁꯨ ꯃꯥꯒꯤ ꯅꯥꯀꯟꯗ ꯍꯤꯞꯂꯤ꯫ ꯑꯅꯤꯁꯤꯒꯤ ꯃꯔꯛꯇ ꯀꯔꯤꯒꯨꯝꯕ ꯁꯝꯅꯕ ꯌꯥꯕ ꯂꯩ ꯑꯃꯠꯇꯁꯨ ꯁꯥꯡꯗꯣꯛꯄꯒꯤ ꯄꯥꯡꯒꯜꯗꯤ ꯂꯩꯕ ꯎꯗꯦ꯫ ꯁ꯭ꯌꯥꯝꯅ ꯕꯤꯅꯣꯗꯤꯅꯤꯗ ꯊꯋꯥꯏ ꯀꯔꯤꯁꯨ ꯌꯥꯎꯗꯕꯒꯨꯝ ꯂꯩꯕꯒꯨꯝ ꯇꯧꯏ꯫ ꯕꯤꯅꯣꯗꯤꯅꯤꯅ ꯑꯁꯨꯝꯅ ꯃꯐꯤ ꯌꯥꯝꯅ ꯀꯣꯝꯅ ꯃꯥꯒꯤ ꯅꯥꯀꯟꯗ ꯃꯥꯒ ꯌꯥꯝꯅ ꯅꯛꯅ ꯍꯤꯞꯂꯤ ꯍꯥꯏꯕ ꯈꯟꯕ ꯐꯥꯎꯕ ꯈꯜꯂꯨꯗꯦ ꯑꯃꯗꯤ ꯈꯪꯂꯨꯗꯦ꯫ ꯁ꯭ꯌꯥꯝꯁꯨ ꯃꯁꯥꯅ ꯈꯪꯖꯗꯦ꯫ ꯃꯍꯥꯛ ꯃꯁꯥꯃꯛ ꯀꯔꯤꯒꯤꯗꯃꯛ ꯑꯗꯨꯝꯅ ꯊꯧꯑꯣꯏꯗꯅ ꯑꯃꯗꯤ ꯏꯆꯤꯛ ꯆꯤꯛꯅ ꯂꯩꯔꯤꯕꯅꯣ ꯍꯥꯏꯕ꯫ ꯑꯗꯨꯒ ꯃꯥ ꯀꯔꯤ ꯋꯥꯈꯜ ꯈꯜꯂꯤꯕꯒꯦ ꯍꯥꯏꯕꯁꯨ ꯊꯣꯏꯅ ꯈꯪꯂꯨꯗꯦ꯫ ꯃꯄꯨꯔꯣꯏꯕ ꯀꯔꯤ ꯇꯧꯔꯤꯕꯒꯦ, ꯀꯔꯤ ꯈꯜꯂꯤꯕꯒꯦ ꯍꯥꯏꯕꯁꯤ ꯕꯤꯅꯣꯗꯤꯅꯤꯅꯁꯨ ꯈꯜꯂꯨꯗꯦ ꯑꯃꯗꯤ ꯈꯪꯂꯨꯗꯦ꯫ ꯈꯪꯅꯤꯡꯕꯁꯨ ꯂꯩꯔꯨꯗꯦ꯫ ꯂꯩꯕ꯭ꯔꯥ ꯂꯩꯇꯕ꯭ꯔꯥ ꯍꯥꯏꯕ ꯐꯥꯎꯕ ꯈꯜꯂꯨꯗꯦ꯫ ꯁ꯭ꯌꯥꯝꯁꯨ ꯃꯥꯒꯤ ꯅꯨꯄꯤꯒꯤ ꯃꯔꯝꯗ ꯑꯝꯍꯥꯅꯤ꯫ ꯁ꯭ꯌꯥꯝꯒꯤ ꯑꯆꯦꯠ ꯑꯀꯣꯝ ꯄꯨꯝꯅꯃꯛ ꯑꯩꯅ ꯈꯪꯉꯤ꯫ ꯑꯔꯥꯏꯕꯗ ꯃꯍꯥꯛꯁꯤ ꯃꯦꯇ꯭ꯔꯤꯛ ꯐꯦꯜꯅꯤ, ꯃꯄꯥ ꯁꯤꯈ꯭ꯔꯦ꯫ ꯃꯆꯥꯅꯨꯄꯤ ꯑꯃ, ꯃꯆꯥꯅꯨꯄꯥ ꯑꯃ ꯄꯣꯛꯂꯦ꯫ ꯃꯁꯥꯃꯛ ꯊꯕꯛ ꯑꯃꯠꯇ ꯇꯧꯗꯦ, ꯃꯃꯥꯅ ꯊꯥꯛꯏ꯫ ꯑꯔꯤꯡꯕ ꯏꯃꯨꯡꯒꯤ ꯃꯤ ꯅꯠꯇꯦ꯫ ꯃꯃꯥ ꯍꯅꯨꯕꯤꯗꯨ ꯈ꯭ꯋꯥꯏꯔꯝꯕꯟ ꯀꯩꯊꯦꯜꯗ ꯏꯟꯁꯥꯡ ꯅꯥꯄꯤ ꯌꯣꯜꯂꯤ꯫ ꯃꯁꯥꯒꯤ ꯆꯍꯤ 28, 29 ꯁꯨꯔꯦ꯫ ꯑꯩꯅ ꯁ꯭ꯌꯥꯝꯕꯨ ꯊꯥꯒꯠꯂꯤ, ꯃꯔꯝꯗꯤ ꯃꯍꯥꯛ ꯂꯥꯏꯔꯤꯛ ꯏ, ꯑꯃꯠꯇꯗꯤ ꯐꯣꯡꯗ꯭ꯔꯤ꯫ ꯕꯤꯅꯣꯗꯤꯅꯤꯒ ꯃꯥꯒ ꯌꯥꯝꯅ ꯅꯨꯡꯁꯤꯅꯗꯨꯅ ꯂꯧꯅꯈꯤꯕ ꯅꯠꯇꯦ꯫ ꯃꯔꯤ ꯂꯩꯅꯔꯛꯄ ꯍꯧꯒꯠꯂꯛꯄꯗ ꯉꯥꯏꯔꯤꯉꯩꯗ ꯂꯧꯅ ꯂꯩꯅꯈꯤꯕꯅ ꯍꯥꯟꯈꯤ꯫ ꯅꯣꯡꯃ ꯑꯊꯦꯡꯕ ꯑꯍꯤꯡꯗ ꯕꯤꯅꯣꯗꯤꯅꯤ ꯍꯣꯏꯒꯤ ꯃꯅꯤꯡꯗ ꯃꯈꯣꯏꯅꯤ ꯋꯥꯔꯤ ꯁꯥꯟꯅꯔꯒ ꯂꯩꯔꯤꯉꯩ ꯏꯃꯨꯡꯗ ꯊꯤꯟꯅꯔꯛꯇꯨꯅ ꯋꯥ ꯋꯥ ꯂꯥꯎꯅꯔꯛꯄꯗꯒꯤ ꯕꯤꯅꯣꯗꯤꯅꯤ ꯏꯃꯨꯡꯗ ꯆꯪꯕ ꯌꯥꯈꯤꯗꯦ꯫ ꯅꯨꯃꯤꯠꯀ ꯏꯊꯥ ꯊꯥꯅꯗꯅ, ꯄꯨꯛꯆꯦꯟꯒ ꯏꯔꯦꯞ ꯂꯦꯞꯅꯗꯅ ꯇꯥꯟꯖꯥꯅ ꯌꯥꯗꯕꯗꯒꯤ ꯁ꯭ꯌꯥꯝꯗ ꯕꯤꯅꯣꯗꯤꯅꯤ ꯆꯦꯟꯈꯤꯕꯅꯤ꯫ ꯃꯗꯨꯗ ꯆꯦꯜꯂꯝꯗ꯭ꯔꯕꯗꯤ ꯃꯈꯣꯏ ꯑꯅꯤ ꯂꯧꯅ ꯂꯩꯅꯔꯝꯗꯕꯁꯨ ꯌꯥꯏ꯫ ꯇꯁꯦꯡꯅꯃꯛ ꯃꯈꯣꯏꯅ ꯆꯦꯟꯕ ꯃꯇꯝꯗꯨꯗ ꯃꯈꯣꯏꯅꯤ ꯈꯪꯅꯕ ꯊꯥ 2 ꯐꯥꯎꯕ ꯐꯥꯕꯥꯠꯇ꯭ꯔꯤꯕꯅꯤ꯫ ꯑꯩꯗꯤ ꯄꯨꯝꯅꯃꯛ ꯈꯪꯉꯤ꯫ ꯁ꯭ꯌꯥꯝꯅ ꯃꯥꯒꯤ ꯅꯨꯄꯤꯕꯨ ꯅꯨꯡꯁꯤꯕ ꯏꯉꯝ ꯉꯝꯗꯦ꯫ ꯀꯔꯤꯗꯒꯤ ꯑꯃꯗꯤ ꯀꯔꯝꯕ ꯄꯨꯡꯖꯥꯗꯒꯤ ꯕꯤꯅꯣꯗꯤꯅꯤꯒ ꯃꯥꯒꯒꯤ ꯀꯤꯁꯤꯁꯤ ꯀꯣꯝꯊꯣꯛꯈꯤꯕꯅꯣ ꯍꯥꯏꯕꯁꯤ ꯃꯍꯥꯛ ꯈꯪꯕ ꯉꯝꯗ꯭ꯔꯦ꯫ ꯕꯤꯅꯣꯗꯤꯅꯤꯒꯤ ꯂꯝꯆꯠꯇ ꯁ꯭ꯌꯥꯝꯅ ꯆꯤꯡꯅꯔꯕ꯭ꯔꯥ? ꯆꯤꯡꯅꯕ? ꯃꯗꯨ ꯃꯍꯥꯛ ꯈꯪꯗꯦ꯫ ꯆꯨꯝꯅꯇ ꯏꯇꯟ ꯇꯟꯊꯔꯝꯃꯤ꯫ ꯕꯤꯅꯣꯗꯤꯅꯤꯕꯨ ꯃꯄꯥꯝꯗ ꯂꯩꯍꯟꯅꯤꯡꯉꯤ꯫ ꯁꯥꯕꯤꯇ꯭ꯔꯤ ꯁꯇ꯭ꯌꯕꯥꯟ, ꯅꯜ ꯗꯃꯌꯟꯇꯤ, ꯈꯝꯕ ꯊꯣꯏꯕꯤ ꯂꯩꯔꯤꯕ꯭ꯔꯥꯗ? ꯉꯁꯥꯏ ꯑꯌꯨꯛ ꯁ꯭ꯌꯥꯝꯅ ꯁꯤꯒꯗꯧꯔꯕ ꯃꯤ ꯑꯃꯒꯤ ꯐꯣꯇꯣ ꯑꯃ ꯎꯈꯤ꯫ ꯍꯥꯠꯄꯒꯤ ꯌꯥꯊꯪ ꯐꯪꯂꯕ ꯐꯥꯗꯣꯛ ꯑꯃꯒꯤ꯫ ꯃꯇꯝ ꯑꯃꯗ ꯀꯣꯡꯒꯣꯒꯤ ꯄ꯭ꯔꯤꯃꯤꯌꯔ ꯑꯣꯏꯗꯨꯅ ꯃꯥꯒꯤ ꯌꯥꯊꯪ ꯑꯃꯗ ꯄ꯭ꯔꯖꯥ ꯈꯨꯗꯤꯡꯅ ꯈꯨꯠꯖꯨꯔ ꯇꯧꯅꯔꯝꯕ ꯃꯤꯁꯇꯔ ꯃꯣꯏꯁ ꯁꯣꯝꯕꯦꯕꯨ ꯃꯤꯂꯤꯇꯔꯤꯒꯤ ꯕꯤꯆꯥꯔꯗ ꯍꯥꯠꯄꯒꯤ ꯗꯟꯗꯤ ꯄꯤꯔꯕ ꯃꯇꯨꯡꯗ, ꯃꯁꯥꯒꯤ ꯃꯦꯔꯤꯠ ꯍꯣꯝ ꯊꯥꯗꯣꯛꯅꯕ ꯇꯣꯡꯈꯠꯂꯝꯗꯥꯏꯒꯤ ꯀꯥꯔ ꯃꯅꯥꯛꯇ ꯑꯃꯨꯕ ꯃꯆꯨꯒꯤ ꯁꯨꯠ ꯇꯧꯔꯒ ꯃꯈꯨꯠ ꯑꯅꯤ ꯀꯣꯠꯀꯤ ꯐꯨꯔꯤꯠꯈꯥꯎꯗ ꯍꯨꯝꯖꯤꯟꯗꯨꯅ ꯑꯅꯣꯛꯀ ꯂꯣꯏꯅꯅ ꯂꯦꯞꯄꯒꯤ ꯃꯨꯔꯇꯤꯅꯤ꯫ ꯃꯥꯒꯤ ꯃꯃꯥꯏꯗ ꯁ꯭ꯌꯥꯝꯅ ꯎꯈꯤ ꯀꯔꯤꯒꯨꯝꯕ ꯍꯥꯏꯐꯝ ꯈꯪꯗꯕ ꯁꯛꯇꯝ ꯑꯃ, ꯇꯟꯊꯕꯒꯤ ꯀꯩꯗꯥ ꯑꯃ, ꯑꯆꯤꯛꯄ ꯑꯃꯗꯤ ꯅꯥꯏꯇꯣꯝ ꯇꯥꯕ꯫ ꯑꯣ, ꯅꯥꯏꯇꯣꯝ ꯇꯥꯕꯒꯤ ꯁꯥꯊꯤꯔꯕ ꯁꯛꯇꯝ꯫ ꯃꯇꯝꯗꯨꯗ ꯁ꯭ꯌꯥꯝꯅ ꯈꯟꯈꯤ, ꯏꯇꯤꯍꯥꯁ ꯍꯥꯏꯕꯁꯤ ꯊꯥꯖꯕ ꯌꯥꯗꯕ ꯑꯣꯏꯔꯦ꯫ ꯅꯣꯡꯃꯅꯤ꯫ ꯅꯨꯃꯤꯠ ꯑꯗꯨ ꯕꯤꯅꯣꯗꯤꯅꯤ ꯌꯥꯝꯅ ꯍꯥꯏꯅꯤꯡꯕ ꯅꯨꯃꯤꯠꯅꯤ꯫ ꯀꯔꯤ ꯋꯥꯈꯜꯗꯒꯤ ꯑꯗꯨꯛ ꯌꯥꯝꯅ ꯈꯤꯡ ꯈꯤꯡ ꯂꯥꯎꯅ ꯄꯨꯟꯁꯤꯗ ꯊꯋꯥꯏ ꯑꯗꯨꯛ ꯌꯥꯎꯁꯤꯜꯂꯨꯔꯤꯕ, ꯃꯗꯨꯗꯤ ꯃꯍꯥꯛ ꯈꯪꯖꯔꯝꯗꯦ꯫ ꯃꯍꯥꯛ ꯃꯁꯥꯅ ꯈꯪꯗꯦ ꯍꯥꯏꯕ ꯐꯥꯎꯕ ꯑꯃꯗꯤ ꯃꯔꯝ ꯑꯃ ꯂꯩꯔꯝꯒꯅꯤ ꯍꯥꯏꯕ ꯐꯥꯎꯕ ꯈꯜꯂꯨꯗꯦ ꯑꯃꯗꯤ ꯈꯪꯂꯨꯗꯦ꯫ ꯑꯗꯨꯕꯨ ꯁ꯭ꯌꯥꯝꯗꯤ ꯉꯁꯤꯁꯤ ꯄꯪꯁꯥꯎꯗ ꯁꯥꯎꯅꯤꯡꯂꯝꯃꯤ꯫ ꯃꯥꯅ ꯏꯕ ꯂꯥꯏꯔꯤꯛ ꯑꯃ ꯐꯣꯡꯅꯅꯕ ꯁꯔꯀꯥꯔꯗꯒꯤ ꯃꯇꯦꯡ ꯈꯔ ꯄꯤꯕꯤꯌꯨ ꯍꯥꯏꯗꯅ ꯗꯔꯈꯥꯁ ꯑꯃꯈꯛ ꯊꯥꯈꯤꯕꯅꯤ꯫ ꯃꯗꯨ ꯌꯥꯕꯤꯔꯛꯇ꯭ꯔꯦ꯫ ꯃꯌꯨꯝꯗ ꯍꯟꯖꯤꯜꯂꯛꯂꯒ ꯃꯇꯣꯝꯇ ꯑꯁꯨꯝ ꯑꯁꯨꯝ ꯁꯥꯎꯒꯠꯂꯛꯇꯨꯅ ꯐꯃꯨꯡꯗ ꯆꯪꯁꯤꯟꯗꯨꯅ ꯇꯨꯝꯈꯤ꯫ ꯁꯣꯔ ꯁꯥꯡꯅ ꯁꯥꯡꯅ ꯐꯨꯏꯅ ꯐꯨꯏꯅ ꯍꯣꯜꯂꯤ꯫ ꯃꯥꯅ ꯂꯥꯏꯔꯤꯛ ꯀꯌꯥꯃꯔꯨꯝ ꯄꯥꯖꯩ, ꯀꯅꯥꯅꯁꯨ ꯁꯤꯡꯊꯥꯕꯤꯗꯦ ꯃꯍꯥꯛꯄꯨ꯫ ꯃꯔꯝꯗꯤ ꯃꯥꯗꯤ ꯃꯦꯇ꯭ꯔꯤꯛ ꯐꯦꯜꯅꯤ꯫ ꯃꯍꯥꯛ ꯏꯪꯂꯤꯁ ꯄꯥꯕ ꯉꯝꯃꯤ, ꯑꯥꯔꯊ ꯈꯪꯉꯤ, ꯑꯗꯨꯕꯨ ꯃꯤꯅ ꯊꯥꯖꯕꯤꯗꯦ꯫ ꯃꯍꯥꯛ ꯄꯩꯁꯥ ꯊꯣꯛꯄ ꯉꯝꯗꯦ, ꯃꯔꯝꯗꯤ ꯊꯕꯛ ꯑꯃꯠꯇ ꯄꯥꯏꯗꯦ꯫ ꯑꯗꯨꯕꯨ ꯅꯣꯡꯃꯒꯤ ꯕꯤꯔꯤ ꯃꯄꯨꯟ ꯑꯅꯤꯗꯤ ꯊꯛꯏ, ꯆꯥ ꯊꯛꯏ꯫ ꯃꯥꯒꯤ ꯅꯨꯄꯤꯅꯦ, ꯃꯆꯥꯅꯦ, ꯃꯃꯥꯅꯦ ꯄꯨꯟꯅ ꯊꯥ ꯑꯃꯗ ꯐꯧ ꯁꯪꯕꯥꯏ 5ꯗꯤ ꯆꯥꯏ꯫ ꯐꯧ ꯁꯪꯕꯥꯏꯗ ꯂꯨꯄꯥ 34, 35 ꯄꯤꯔꯕꯁꯤꯗ, ꯆꯥ ꯒ꯭ꯂꯥꯁꯇ ꯄꯩꯁꯥ 4 ꯄꯤꯔꯝꯕꯅ ꯅꯌꯥ ꯄꯩꯁꯥ 10, 15 ꯄꯤꯔꯛꯂꯕꯗ꯫ ꯑꯁ, ꯈꯪꯂꯦ, ꯑꯣꯛꯂꯦ꯫ ꯄꯣꯠꯀꯤ ꯃꯃꯜꯒꯤ ꯍꯥꯏꯔꯨꯔꯒꯗꯤ ꯉꯥꯡꯂꯨꯗꯕꯅꯕꯨ ꯍꯦꯟꯅ ꯐꯔꯦ꯫ ꯃꯆꯥ ꯑꯅꯤꯁꯨ ꯑꯁꯨꯝ ꯑꯁꯨꯝ ꯆꯥꯎꯁꯤꯜꯂꯛꯂꯦ꯫ ꯂꯥꯏꯔꯤꯛ ꯂꯥꯏꯁꯨ ꯅꯤꯡꯊꯤꯅ ꯇꯝꯍꯟꯅꯤꯡꯉꯤ꯫ ꯖꯨꯠ ꯆꯥꯕ ꯊꯕꯛ ꯑꯃꯠꯇ ꯐꯪꯗꯦ꯫ ꯆꯤꯡꯗ ꯑꯣꯖꯥ ꯑꯣꯏꯅꯅꯕ ꯉꯥꯡꯅꯔꯨꯏ꯫ ꯆꯠꯂꯝꯗꯥꯏꯗ ꯃꯦꯇ꯭ꯔꯤꯛ ꯅꯠꯇꯕꯗꯤ ꯌꯥꯗꯦ ꯍꯥꯏꯗꯨꯅ ꯈꯟꯇꯣꯛꯄꯤꯔꯝꯃꯤ꯫ ꯃꯦꯇ꯭ꯔꯤꯛ ꯅꯠꯇꯕꯒꯤ ꯊꯕꯛꯇꯤ ꯇꯣꯂꯣꯞ ꯌꯥꯎꯗꯦ꯫ ꯂꯨꯄꯥ 90, 100꯫ ꯑꯣ, ꯂꯨꯄꯥ 100ꯅ ꯀꯔꯤ ꯇꯧꯅꯗꯧꯔꯤꯕꯅꯣ? ꯅꯣꯡꯃ ꯅꯣꯡꯃꯒꯤ ꯃꯃꯥꯗꯒꯤ, ꯃꯥꯒꯤ ꯅꯨꯄꯤꯗꯒꯤ ꯈꯣꯔꯁ ꯇꯥꯜꯂꯤ꯫ ꯕꯤꯅꯣꯗꯤꯅꯤꯅ ꯐꯅꯦꯛ ꯃꯆꯥ ꯈꯔ ꯈꯔ ꯁꯥꯗꯨꯅ ꯌꯣꯜꯂꯤ꯫ ꯁꯨꯝ ꯈꯜꯂꯨꯕꯗ ꯁ꯭ꯌꯥꯝ ꯁꯥꯎꯅꯤꯡꯕ ꯑꯃꯗꯤ ꯅꯤꯡꯕ ꯀꯥꯏꯕꯅ ꯃꯁꯥꯗꯨ ꯄꯤꯛ ꯊꯜꯂꯤ꯫ ꯂꯥꯏꯔꯤꯛ ꯂꯥꯏꯁꯨ ꯏꯔꯤꯕꯅꯤ ꯍꯥꯏꯅꯁꯨ ꯇꯧꯁꯤꯜꯂꯨꯔꯕꯅꯤꯅ ꯐꯣꯡꯁꯨ ꯐꯣꯡꯅꯤꯡꯏ꯫ ꯃꯩꯇꯩ ꯁꯃꯥꯖ ꯑꯁꯤꯗ ꯁ꯭ꯌꯥꯝꯒꯤ ꯒꯇꯤ ꯏꯔꯩ ꯂꯩꯇꯕꯅꯤ꯫ ꯄꯣꯊꯥꯐꯝ ꯈꯪꯂꯝꯗꯦ꯫ ꯁꯣꯔ ꯐꯨꯜꯂꯝꯃꯤ꯫ ꯀꯔꯤ ꯇꯧꯒꯗꯒꯦ ꯍꯥꯏꯕ ꯐꯥꯎꯕ ꯃꯍꯥꯛ ꯈꯪꯖꯔꯛꯇ꯭ꯔꯦ꯫ ꯑꯔꯣꯏꯕꯗ ꯃꯇꯨꯒ ꯃꯆꯥꯒ ꯌꯥꯎꯔꯝꯗ꯭ꯔꯒꯗꯤ ꯅꯨꯡꯉꯥꯏꯒꯗꯕꯅꯤ ꯈꯜꯂꯛꯈꯤ꯫ ꯃꯇꯨ ꯊꯤꯔꯨꯕꯁꯤ ꯌꯥꯝꯅ ꯂꯥꯟꯈ꯭ꯔꯦ ꯍꯥꯏꯅ ꯁꯥꯊꯤꯅ ꯊꯥꯖꯔꯝꯃꯤ꯫ ꯃꯇꯨ ꯊꯤꯔꯝꯗ꯭ꯔꯒꯗꯤ ꯃꯆꯥꯁꯨ ꯄꯣꯛꯂꯝꯂꯣꯏ꯫ ꯐꯨꯛ ꯍꯧꯒꯠꯂꯒ ꯕꯤꯅꯣꯗꯤꯅꯤꯗ ꯍꯥꯏꯔꯝꯃꯤ, "ꯕꯤꯅꯣ, ꯑꯉꯥꯡ ꯄꯨꯒꯦ ꯍꯥꯏꯔꯕꯁꯨ ꯄꯨꯈ꯭ꯔꯣ, ꯅꯪ ꯆꯠꯂꯣꯗꯅ꯫" ꯀꯔꯤꯗꯒꯤ ꯋꯥ ꯑꯁꯤ ꯍꯥꯏꯗꯣꯔꯛꯂꯤꯕꯅꯣ ꯍꯥꯏꯕ ꯕꯤꯅꯣꯗꯤꯅꯤ ꯈꯪꯗꯦ꯫ ꯏꯇꯠ ꯇꯠꯇꯅ ꯁ꯭ꯌꯥꯝꯅ ꯕꯤꯅꯣꯗꯤꯅꯤꯕꯨ ꯃꯄꯥꯝꯗ ꯂꯩꯔꯨꯅꯕ ꯍꯥꯏꯔꯝꯃꯤ꯫ ꯃꯥꯅ ꯍꯥꯏꯔꯤꯕꯁꯤ ꯈꯠꯅ ꯆꯩꯅꯗꯨꯅ ꯀꯥꯏꯅꯕꯒꯤ ꯋꯥ ꯑꯣꯏꯅꯁꯨ ꯇꯧꯗꯦ꯫ ꯆꯨꯝꯅ ꯁꯨꯝ ꯂꯩꯔꯨꯅꯕꯒꯤꯗꯃꯛ ꯃꯍꯥꯏꯔꯤꯕꯅꯤ꯫ ꯕꯤꯅꯣꯗꯤꯅꯤꯅ ꯑꯣꯟꯁꯤꯜꯂꯛꯇꯨꯅ ꯆꯥꯟꯅꯅ ꯍꯪꯂꯛꯏ, "ꯑꯩꯅ ꯆꯠꯈ꯭ꯔꯒ ꯅꯨꯡꯉꯥꯏꯒꯗꯕ ꯂꯩꯕ꯭ꯔꯥ?" ꯁ꯭ꯌꯥꯝꯅ ꯕꯤꯅꯣꯗꯤꯅꯤꯒꯤ ꯋꯥꯐꯝꯗꯨ ꯃꯌꯦꯛ ꯁꯦꯡꯅ ꯈꯪꯕ ꯄꯣꯠ ꯅꯠꯇꯦ꯫ ꯃꯍꯥꯛ ꯕꯤꯅꯣꯗꯤꯅꯤꯒꯤ ꯋꯥꯍꯪꯗꯨꯗ ꯈꯨꯝꯐꯝ ꯈꯪꯂꯝꯗꯦ꯫ ꯇꯨꯃꯤꯟꯅ ꯑꯗꯨꯃꯛ ꯂꯩꯈꯤ꯫ ꯑꯣꯟꯅ ꯇꯩꯅꯅ ꯁ꯭ꯌꯥꯝꯅ ꯍꯥꯏꯔꯛꯂꯝꯃꯤ, "ꯅꯪꯒꯤ ꯅꯐꯤ ꯆꯥꯗꯔ ꯑꯃ ꯐꯥꯎꯕ ꯊꯣꯟꯕꯤꯕ ꯉꯝꯗꯦ꯫ ꯅꯃꯥꯟꯅꯕꯤꯁꯤꯡꯅ ꯁꯅꯥꯒꯤ ꯂꯤꯛ ꯁꯤꯔꯤꯕ ꯅꯪꯅ ꯑꯩꯒꯤ ꯏꯅꯥꯛꯇ ꯂꯩꯔꯤꯕꯁꯤꯗꯤ ꯅꯨꯡꯉꯥꯏꯔꯝꯒꯗꯕ ꯃꯥꯟꯗ꯭ꯔꯦ꯫" ꯅꯣꯡꯃꯁꯨ ꯕꯤꯅꯣꯗꯤꯅꯤꯅ ꯃꯄꯨꯔꯣꯏꯕꯗ ꯍꯥꯏꯈꯤ, "ꯑꯕꯣꯛꯅ ꯂꯣꯏꯅ ꯄꯨꯕꯁꯦ ꯌꯥꯝꯅ ꯋꯥꯔꯔꯒꯅꯤ꯫ ꯅꯪꯁꯨ ꯅꯨꯄꯥꯅꯤ, ꯊꯕꯛ ꯑꯃ ꯇꯧ ꯈꯣꯠ ꯇꯧꯗꯨꯅ ꯑꯕꯣꯛꯀꯤ ꯃꯇꯦꯡ ꯄꯥꯡꯕꯗꯤ ꯐꯩ꯫" ꯃꯗꯨꯗ ꯁ꯭ꯌꯥꯝꯅ ꯈꯨꯝꯈꯤ, "ꯍꯥꯏ, ꯑꯩꯅ ꯍꯦꯟꯅ ꯄꯥꯡꯅꯤꯡꯂꯤꯕꯅꯤ꯫ ꯍꯧꯖꯤꯛꯇ ꯖꯨꯠ ꯆꯥꯕ ꯊꯕꯛ ꯑꯃ ꯍꯦꯛ ꯐꯪꯕ ꯉꯝꯕ ꯄꯣꯠ ꯅꯠꯇꯦ꯫ ꯇꯧꯔꯤꯕꯁꯦ ꯖꯨꯠ ꯏꯆꯥ ꯆꯥꯗꯕꯒꯤꯅꯤ꯫" ꯕꯤꯅꯣꯗꯤꯅꯤꯅ ꯈꯜꯂꯤ, ꯉꯁꯤ ꯁ꯭ꯌꯥꯝꯅ ꯃꯉꯣꯟꯗ ꯃꯄꯥꯝꯗ ꯂꯩꯔꯨꯔꯣ ꯍꯥꯏꯔꯤꯕꯁꯤ ꯃꯥꯅ ꯃꯄꯨꯔꯣꯏꯕꯗ ꯊꯕꯛ ꯑꯃ ꯇꯧꯅꯅꯕ ꯍꯥꯏꯈꯤꯕꯗꯨꯒꯤꯔꯥ? ꯑꯗꯨꯕꯨ ꯅꯣꯡꯃ ꯕꯤꯅꯣꯗꯤꯅꯤꯅ ꯑꯁꯨꯝꯅ ꯍꯥꯏꯈꯤ ꯍꯥꯏꯕ ꯐꯥꯎꯕ ꯁ꯭ꯌꯥꯝꯗꯤ ꯅꯤꯡꯁꯤꯡꯗ꯭ꯔꯕꯅꯤ꯫ ꯁ꯭ꯌꯥꯝꯅ ꯃꯃꯥꯟꯅꯕꯁꯤꯡꯒ ꯋꯥꯔꯤ ꯁꯥꯟꯅꯕꯗ ꯌꯥꯝꯅ ꯁꯥꯎꯅ ꯁꯥꯎꯅ ꯉꯥꯡꯉꯤ, ꯃꯆꯤꯟ ꯊꯤꯗꯨꯅ ꯆꯩ ꯊꯥꯡꯉꯤ, ꯑꯀꯥꯝꯕ ꯋꯥꯍꯩ ꯐꯥꯎꯕ ꯌꯥꯎꯅ ꯉꯥꯡꯉꯤ꯫ ꯃꯥꯅ ꯋꯥ ꯑꯃ ꯍꯦꯛ ꯍꯥꯏꯗꯣꯔꯛꯄꯗ ꯑꯃꯗꯨꯅ ꯌꯥꯔꯣꯏꯗꯕ ꯑꯃ ꯍꯦꯛꯇ ꯃꯥꯅ ꯄꯨꯊꯣꯛꯇꯨꯅ ꯌꯦꯠꯅꯩ꯫ ꯅꯣꯡꯃꯁꯨ ꯂꯨꯅ ꯆꯥꯟꯅ ꯇꯤꯟꯅꯕ ꯃꯥꯒꯤ ꯃꯔꯨꯞ ꯒꯣꯄꯥꯜꯅ ꯐꯨꯔꯤꯠ ꯌꯣꯟꯐꯝ ꯗꯨꯀꯥꯟꯗꯔ ꯅꯠꯇ꯭ꯔꯒꯅ ꯈꯣꯡꯎꯞ ꯌꯣꯟꯐꯝ ꯗꯨꯀꯥꯟꯗꯔ ꯀꯔꯤꯅꯣ ꯑꯃꯗ ꯌꯥꯎꯁꯤꯜꯂꯨ, ꯃꯈꯣꯏꯒꯤ ꯃꯃꯥꯒꯤ ꯃꯇꯧ ꯌꯦꯡꯕ ꯉꯝꯗ꯭ꯔꯦ ꯍꯥꯏꯗꯨꯅ ꯁ꯭ꯌꯥꯝꯗ ꯍꯥꯏꯔꯨꯕꯗꯒꯤ ꯃꯥꯅ ꯌꯥꯝꯅ ꯊꯤꯅ ꯁꯥꯎꯅ ꯈꯨꯝꯈꯤ꯫ ꯃꯗꯨ ꯇꯧꯔꯒ ꯀꯔꯤ ꯀꯥꯟꯅꯕ ꯐꯪꯒꯅꯤ ꯍꯥꯏꯅ ꯃꯥꯅ ꯍꯥꯏꯔꯝꯃꯤ꯫ ꯁ꯭ꯌꯥꯝꯅ ꯃꯈꯥ ꯇꯥꯅ ꯍꯥꯏꯔꯝꯃꯤ, "ꯏꯁꯥꯒꯤ ꯁ꯭ꯇꯦꯟꯗꯔꯗ ꯑꯃ ꯊꯝꯗꯕ ꯌꯥꯗꯦ꯫ ꯁꯦꯜ ꯄꯥꯝꯗꯕ ꯀꯅꯥꯕꯨ ꯂꯩꯕꯒꯦ? ꯑꯗꯨ ꯑꯣꯏꯔꯒꯁꯨ ꯏꯁꯥꯒꯤ ꯏꯖꯠ ꯑꯃꯗꯤ ꯌꯦꯡꯗꯕ ꯌꯥꯗꯕꯅꯤ꯫ ꯈꯣꯡꯎꯞ ꯌꯣꯟꯕ ꯌꯥꯎꯔꯨꯔꯒ ꯏꯇꯨ ꯏꯆꯥ ꯏꯃꯥꯅꯆꯤꯡꯕ ꯊꯥꯛꯄ ꯑꯣꯛꯅꯅꯕ ꯄꯩꯁꯥ ꯐꯪꯕꯗꯤ ꯌꯥꯏ꯫ ꯃꯗꯨꯅ ꯑꯩꯉꯣꯟꯗ ꯀꯔꯤ ꯄꯤꯔꯒꯅꯤ?" ꯃꯗꯨꯗ ꯒꯣꯄꯥꯜꯅ ꯈꯨꯝꯈꯤ, "ꯃꯗꯨꯅ ꯅꯉꯣꯟꯗ ꯄꯤꯕ ꯍꯥꯏꯕꯕꯨ ꯅꯪꯅ ꯍꯧꯖꯤꯛ ꯋꯥꯅ ꯍꯤꯡꯂꯤꯕꯁꯦ, ꯃꯁꯤꯗꯤ ꯐꯗꯧꯔꯤꯕꯅꯤ꯫ ꯏꯃꯥꯒꯤ ꯃꯇꯦꯡ ꯈꯔꯗꯪ ꯑꯣꯏꯔꯒꯁꯨ ꯄꯥꯡꯗꯧꯔꯤꯕꯅꯤ꯫" ꯁ꯭ꯌꯥꯝꯅ ꯃꯈꯨꯠ ꯃꯁꯥ ꯌꯥꯎꯅ ꯌꯥꯝꯅ ꯃꯊ꯭ꯋꯥꯏ ꯁꯣꯛꯅ ꯍꯥꯏꯔꯝꯃꯤ, "ꯆꯨꯝꯃꯤ, ꯄꯩꯁꯥ ꯐꯪꯒꯅꯤ꯫ ꯃꯗꯨꯅꯗꯤ ꯑꯩꯅ ꯍꯧꯖꯤꯛ ꯐꯪꯖꯔꯤꯕ ꯏꯁꯥꯒꯤ ꯏꯖꯠꯁꯤꯗꯤ ꯐꯪꯂꯔꯣꯏꯗꯣ꯫ ꯑꯩ ꯊꯕꯛ ꯇꯧꯕ ꯍꯧꯖꯤꯛꯁꯨ ꯉꯝꯃꯤ, ꯇꯧꯔꯣꯏ ꯍꯥꯏꯅ ꯇꯧꯗ꯭ꯔꯤꯕꯅꯤ꯫ ꯃꯔꯝꯗꯤ ꯏꯁꯥꯒꯤ ꯁ꯭ꯇꯦꯟꯗꯔꯗ ꯃꯥꯡꯒꯗꯕ ꯂꯩꯔꯒꯗꯤ ꯂꯩꯔꯤꯕ ꯑꯕꯁꯊꯥ ꯑꯁꯤꯅ ꯍꯦꯟꯅ ꯐꯩ꯫" ꯃꯇꯥꯡ ꯑꯁꯤꯗ ꯒꯣꯄꯥꯜ ꯋꯥ ꯃꯈꯥ ꯇꯥꯅ ꯉꯥꯡꯈꯤꯗ꯭ꯔꯦ, ꯈꯟꯗꯤ ꯈꯟꯈꯤ꯫ ꯁ꯭ꯌꯥꯝꯒꯨꯝꯅ ꯃꯐꯤ ꯆꯃꯣꯠ ꯆꯃꯣꯠ, ꯃꯀꯣꯛ ꯃꯔꯨ ꯏꯆꯥꯎ ꯆꯥꯎꯅ ꯃꯃꯥꯗꯒꯤ ꯑꯣꯠꯇꯨꯅ ꯆꯥꯒꯗꯕꯒꯤ ꯁꯔꯨꯛ ꯈꯣꯡꯎꯞ ꯌꯣꯟꯕ ꯌꯥꯎꯕꯅ ꯍꯦꯟꯅ ꯐꯩ꯫ ꯃꯇꯝ ꯑꯗꯨꯗ ꯁ꯭ꯌꯥꯝꯅꯁꯨ ꯈꯟꯈꯤ, ꯊꯕꯛ ꯑꯃ ꯍꯦꯛ ꯇꯧꯕ ꯉꯝꯃꯤ ꯍꯥꯏꯅ ꯃꯆꯤꯟꯗ ꯍꯥꯏꯖꯕꯇꯅꯤ, ꯇꯁꯦꯡꯕꯗꯤ ꯑꯔꯥꯏꯕ ꯅꯠꯇꯦ, ꯖꯨꯠ ꯄꯥꯛ ꯆꯥꯕ ꯅꯠꯇꯦ ꯍꯥꯏꯕꯁꯤ ꯃꯥꯁꯨ ꯈꯪꯉꯤ꯫ ꯁ꯭ꯌꯥꯝꯅ ꯒꯣꯄꯥꯜꯗ ꯍꯥꯏꯔꯝꯃꯤ, "ꯑꯩꯒꯤ ꯍꯥꯏꯕꯕꯨ ꯏꯆꯥ ꯑꯅꯤꯁꯤꯒꯤꯗꯤ ꯈꯔꯗꯪ ꯈꯜꯂꯤ, ꯑꯗꯨꯒ ꯏꯆꯥ ꯑꯅꯤꯁꯤꯕꯨ ꯂꯩꯈꯤꯗꯨꯅ ꯃꯆꯥꯒꯨꯝ ꯆꯞ ꯆꯥꯅ ꯌꯣꯛꯆꯈꯤꯒꯦ ꯍꯥꯏꯔꯕꯗꯤ ꯁꯣꯏꯗꯅꯃꯛ ꯌꯣꯟꯊꯣꯛꯂꯝꯂꯒ ꯁꯤꯈꯤꯕ ꯄꯥꯝꯃꯤ꯫ ꯑꯩꯒꯤ ꯅꯨꯄꯤꯁꯦ ꯂꯤꯂꯥꯝ ꯂꯥꯎꯊꯣꯛꯂꯁꯤꯔꯥ ꯈꯪꯗꯦ꯫ ꯕꯤꯅꯣꯗꯤꯅꯤꯁꯤ ꯂꯩꯖꯔꯒꯦꯒ ꯍꯥꯏꯕ ꯂꯩꯔꯕꯗꯤ ꯌꯣꯟꯊꯣꯛꯄꯗ ꯑꯩ ꯀꯔꯤꯃꯠꯇ ꯕꯦꯔꯥ ꯂꯩꯇꯦ꯫" ꯀꯔꯤ ꯃꯔꯝꯗꯒꯤ ꯃꯁꯤ ꯍꯥꯏꯔꯤꯕꯅꯣ ꯍꯥꯏꯕꯗꯨ ꯃꯁꯥꯗꯤ ꯈꯪꯖꯗꯕꯒꯨꯝ ꯇꯧꯏ꯫ ꯇꯁꯦꯡꯅ ꯃꯍꯥꯛꯅ ꯍꯥꯏꯈ꯭ꯔꯤꯕ ꯋꯥꯗꯨ ꯉꯝꯒꯗ꯭ꯔꯥ ꯍꯥꯏꯕꯗꯤ ꯃꯍꯥꯛ ꯈꯪꯗꯦ꯫ ꯈꯟꯁꯨ ꯈꯜꯂꯨꯗꯦ꯫ ꯋꯥꯐꯝꯁꯤ ꯕꯤꯅꯣꯗꯤꯅꯤꯗꯁꯨ ꯍꯦꯛ ꯍꯥꯏꯗꯣꯛꯈꯤ꯫ ꯃꯗꯨꯗ ꯕꯤꯅꯣꯗꯤꯅꯤꯅ ꯃꯥꯕꯨ ꯀꯔꯤ ꯑꯣꯏꯅ ꯈꯜꯂꯤꯒꯗꯒꯦ, ꯑꯗꯨꯒ ꯃꯄꯨꯛꯅꯤꯡꯅ ꯍꯔꯥꯎꯔꯤꯒꯗ꯭ꯔꯥ ꯅꯠꯇ꯭ꯔꯒꯅ ꯅꯨꯡꯉꯥꯏꯖꯔꯝꯂꯣꯏꯗ꯭ꯔꯥ ꯍꯥꯏꯕꯗꯤ ꯁ꯭ꯌꯥꯝꯅ ꯈꯛ ꯈꯜꯂꯨꯗꯦ꯫ ꯃꯇꯥꯡ ꯑꯗꯨꯗ ꯀꯔꯤꯗꯒꯤ ꯁ꯭ꯌꯥꯝꯅ ꯍꯥꯏꯔꯛꯂꯤꯕ, ꯑꯗꯨꯒ ꯃꯄꯨꯔꯣꯏꯕꯒꯤ ꯋꯥ ꯑꯗꯨꯗ, ꯑꯗꯨꯒ ꯃꯍꯥꯛ ꯃꯁꯥꯃꯛꯅ ꯀꯔꯤ ꯈꯟꯖꯕꯒꯦ ꯍꯥꯏꯕꯗꯨꯗꯤ ꯕꯤꯅꯣꯗꯤꯅꯤꯁꯨ ꯈꯪꯂꯝꯗꯦ꯫ ꯕꯤꯅꯣꯗꯤꯅꯤꯅ ꯃꯄꯨꯔꯣꯏꯕꯕꯨ ꯁꯥꯎꯏ, ꯃꯤ ꯑꯣꯏꯗꯦ ꯍꯥꯏꯗꯨꯅ꯫ ꯑꯗꯨꯕꯨ ꯀꯔꯤ ꯍꯥꯏꯔꯨꯅꯤ? ꯆꯦꯡ ꯇꯥꯡꯂꯕ ꯃꯇꯝꯗ ꯆꯔꯥ ꯍꯦꯜꯂꯤ, ꯇꯟ ꯆꯥꯏ꯫ ꯆꯥꯖꯝ ꯑꯉꯥꯡꯕ ꯊꯛꯂꯒ ꯂꯦꯟꯕꯁꯨ ꯌꯥꯎꯏ꯫ ꯃꯄꯨꯔꯣꯏꯕꯕꯨ ꯊꯥꯗꯣꯛꯇꯨꯅ ꯆꯠꯄ ꯄꯥꯝꯗꯦ꯫ ꯃꯁꯤꯕꯨ ꯅꯨꯡꯁꯤꯕꯗꯒꯤꯔꯥ ꯅꯠꯇ꯭ꯔꯒꯅ ꯀꯔꯤꯒꯤ? ꯁ꯭ꯌꯥꯝꯁꯤ ꯇꯧꯐꯝ ꯏꯈꯪ ꯈꯪꯗꯦ꯫ ꯃꯁꯥꯁꯤ ꯏꯉꯥꯎ ꯉꯥꯎꯅ ꯎꯏ꯫ ꯅꯣꯡꯃꯁꯨ ꯁꯥꯊꯤꯅ ꯁꯥꯎꯗꯨꯅ ꯄꯉꯥꯡꯗ ꯉꯥꯡꯉꯤ꯫ ꯅꯣꯡꯃꯅ ꯍꯟꯖꯤꯟ ꯍꯟꯖꯤꯟ ꯆꯥ ꯂꯣꯜꯍꯟꯗꯨꯅ ꯑꯔꯩꯕ ꯆꯥ ꯆꯤꯅꯤ ꯃꯈꯩ ꯊꯛꯇꯣꯛꯏ꯫ ꯅꯣꯡꯃꯅ ꯃꯁꯤ ꯑꯃꯗ ꯐꯝꯗꯨꯅ ꯍꯟꯕ ꯂꯩꯇꯅ ꯋꯥꯔꯤ ꯁꯥꯏ꯫ ꯅꯣꯡꯃꯅ ꯀꯣꯏꯕꯗꯒꯤ ꯆꯥꯒꯅꯤ ꯊꯛꯀꯅꯤ ꯈꯪꯗꯕ ꯃꯈꯩ ꯄꯪꯀꯣꯏꯗ ꯀꯣꯏ꯫ ꯎ ꯋꯥ, ꯊꯥ ꯊꯋꯥꯟꯃꯤꯆꯥꯛ, ꯇꯤꯟ ꯀꯥꯡ, ꯅꯨꯡ, ꯎꯀꯛ ꯋꯥꯀꯛ, ꯎꯆꯦꯛ, ꯄ꯭ꯔꯤꯊꯤꯕꯤꯒꯤ ꯂꯝꯕꯦꯜꯁꯤꯗ ꯍꯟꯅ ꯍꯟꯅ ꯃꯁꯤꯡ ꯊꯤꯉꯝꯗꯅ ꯆꯠꯂꯤ꯫ ꯊꯦꯡꯅꯗꯨꯅꯇ ꯂꯩꯔꯕ, ꯈꯪꯅꯔꯕ, ꯅꯨꯡꯇꯤꯒꯤ ꯎꯅꯔꯕ ꯃꯌꯥꯝ ꯃꯔꯛ ꯑꯁꯤꯗ ꯊꯤꯔꯤꯕꯁꯤꯕꯨ ꯀꯔꯤꯅꯣ? ꯅꯣꯡꯃꯅ ꯅꯨꯄꯤ ꯑꯣꯛꯇꯕꯤꯒꯤ ꯋꯥꯔꯤ ꯇꯥꯔꯒ ꯈꯣꯏꯗꯧ ꯁꯥꯎꯒꯠꯂꯤ, ꯑꯗꯨꯒ ꯑꯣꯛꯇꯕꯤ ꯅꯨꯄꯤꯒꯁꯨ ꯁꯪꯒ ꯇꯧꯏ꯫ ꯅꯣꯡꯃꯅ ꯁꯍꯔ ꯃꯌꯥꯏꯗ ꯊꯥꯡꯅ ꯊꯤꯟꯗꯠꯇꯨꯅ ꯏ ꯑꯔꯔ ꯇꯥꯕ ꯃꯈꯩ ꯄꯥꯈꯪ ꯑꯃ ꯍꯥꯠꯂꯝꯕꯒꯤ ꯋꯥꯔꯤ ꯇꯥꯏ꯫ ꯀꯔꯤ ꯋꯥꯈꯜ ꯈꯜꯂꯤꯕꯒꯦ ꯍꯥꯏꯕ ꯃꯁꯥꯅ ꯐꯥꯎꯕ ꯈꯪꯖꯗꯅ ꯇꯨꯃꯤꯟꯅ ꯂꯩꯔꯝꯕꯗꯒꯤ ꯁ꯭ꯌꯥꯝꯅ ꯃꯥꯒꯤ ꯅꯥꯀꯟꯗ ꯃꯐꯤ ꯀꯣꯝꯅ ꯍꯤꯞꯂꯤꯕꯤ ꯕꯤꯅꯣꯗꯤꯅꯤꯕꯨ ꯎꯔꯛꯏ꯫ ꯉꯁꯥꯏ ꯃꯈꯩ ꯎꯗꯕꯒꯨꯝꯅ ꯂꯩꯔꯨꯕꯗꯒꯤ ꯂꯩꯔꯝꯂꯤꯕ ꯃꯥꯒꯤ ꯅꯨꯄꯤꯒꯤ ꯐꯤꯕꯝꯗꯨꯗ ꯃꯍꯥꯛ ꯈꯪꯇꯟ ꯇꯟꯊꯔꯝꯃꯤ꯫ ꯑꯗꯨꯒ ꯍꯥꯏꯔꯛꯏ, "ꯕꯤꯅꯣ, ꯅꯪꯅ ꯑꯗꯨꯝꯅ ꯍꯤꯞꯂꯤꯕꯗꯤ ꯀꯔꯤꯒꯤꯅꯣ?" ꯕꯤꯅꯣꯗꯤꯅꯤꯁꯨ ꯃꯁꯥꯃꯛ ꯊꯤꯕ ꯐꯪꯂꯨꯗꯕꯒꯨꯝ ꯀꯔꯤꯃꯠꯇ ꯈꯪꯖꯗꯅ ꯂꯩꯔꯝꯕꯗꯒꯤ ꯒ꯭ꯌꯥꯟ ꯈꯪꯇꯥ ꯇꯥꯔꯛꯇꯨꯅ ꯃꯐꯤ ꯂꯣꯏꯁꯤꯟ ꯈꯣꯝꯖꯤꯜꯂꯤ꯫ ꯕꯤꯅꯣꯗꯤꯅꯤꯅ ꯃꯥꯕꯨ ꯅꯨꯡꯁꯤꯔꯝꯒꯗ꯭ꯔꯥ ꯍꯥꯏꯅ ꯁ꯭ꯌꯥꯝꯅ ꯀꯥꯟꯅꯗꯕꯗ ꯃꯨꯟꯅ ꯈꯟꯊꯅꯕ ꯍꯣꯠꯅꯔꯝꯃꯤ꯫ ꯅꯨꯡꯁꯤꯔꯒ ꯀꯔꯤ ꯀꯥꯟꯅꯒꯗꯧꯔꯤꯕ? ꯅꯨꯡꯁꯤꯕ ꯍꯥꯏꯕꯁꯤꯕꯨ ꯏꯁꯥꯒꯤ ꯑꯁꯣꯟꯕ ꯍꯦꯟꯒꯠꯍꯟꯕ ꯅꯠꯇ꯭ꯔꯥ? ꯅꯨꯡꯁꯤꯕ ꯍꯥꯏꯕꯁꯤꯕꯨ ꯏꯁꯥꯒꯤ ꯑꯣꯏꯖꯕ ꯊꯤꯕ ꯅꯠꯇ꯭ꯔꯥ? ꯑꯗꯨꯗꯤ ꯂꯩꯔꯥꯡꯗ ꯀꯔꯤꯒꯤ ꯂꯩꯅꯝ ꯍꯥꯞꯂꯝꯃꯤ? ꯕꯤꯅꯣꯗꯤꯅꯤꯅ ꯃꯄꯨꯔꯣꯏꯕꯕꯨ ꯏꯅꯨꯡꯗꯤ ꯅꯨꯡꯁꯤꯗꯅ ꯃꯄꯨꯔꯣꯏꯕꯅ ꯍꯥꯏꯕꯗ ꯏꯟꯗꯨꯅ ꯂꯩꯕ ꯑꯣꯏꯔꯝꯂꯕꯗꯤ? ꯍꯣꯏ, ꯃꯗꯨꯁꯨ ꯌꯥꯗꯕ ꯅꯠꯇꯦ꯫ ꯃꯗꯨꯁꯨ ꯅꯨꯡꯁꯤꯕ ꯃꯥꯟꯗꯕ ꯅꯠꯇꯦ꯫ ꯃꯗꯨꯅꯗꯤ ꯀꯔꯤ ꯃꯥꯡꯕ ꯂꯩꯕꯒꯦ ꯄꯨꯟꯁꯤꯗ? ꯂꯩꯃꯤꯟꯅꯕꯗ ꯀꯔꯤ ꯑꯀꯥꯏꯕ ꯂꯩ? ꯂꯩꯃꯤꯟꯅꯕꯗ ꯑꯀꯥꯏꯕ ꯂꯩꯇꯦ꯫ ꯏꯪꯅ ꯇꯞꯅ ꯅꯨꯡꯉꯥꯏꯅ ꯂꯩꯃꯤꯟꯅꯕ ꯌꯥꯏ꯫ ꯑꯗꯨꯗꯤ ꯀꯔꯤ ꯀꯥꯏ? ꯀꯔꯤꯁꯨ ꯀꯥꯏꯗꯦ꯫ ꯑꯁꯤꯅꯆꯤꯡꯕ ꯈꯜꯂꯤ꯫ ꯅꯣꯡꯃ ꯁ꯭ꯌꯥꯝꯅ ꯊꯦꯡꯅꯈꯤ ꯕꯤꯅꯣꯗꯤꯅꯤꯅ ꯂꯩꯁꯥꯔꯤꯉꯩꯗ ꯃꯥꯕꯨ ꯅꯤꯡꯕ ꯅꯨꯄꯥ ꯑꯃꯅ ꯄꯤꯔꯛꯄ ꯆꯤꯊꯤ ꯑꯃꯈꯛ꯫ ꯃꯗꯨ ꯄꯥꯔꯨꯕꯗꯒꯤ ꯈꯪꯕ ꯉꯝꯕꯗꯤ ꯕꯤꯅꯣꯗꯤꯅꯤꯒ ꯅꯨꯄꯥ ꯑꯗꯨꯒ ꯂꯩꯅꯔꯤꯕ ꯃꯔꯤꯗꯨ ꯍꯥꯏꯐꯦꯠ ꯍꯛꯆꯤꯟꯅꯔꯦ꯫ ꯕꯤꯅꯣꯗꯤꯅꯤꯅ ꯃꯃꯥꯡꯒꯤ ꯎꯅꯕꯗ ꯅꯠꯇ꯭ꯔꯒꯅ ꯆꯤꯊꯤꯗ ꯍꯥꯏꯈꯤꯕ ꯅꯨꯡꯁꯤ ꯍꯥꯏꯕ ꯋꯥꯍꯩ ꯈꯔꯒꯤ ꯄꯥꯎꯈꯨꯝ ꯅꯨꯄꯥ ꯑꯗꯨꯅ ꯄꯤꯔꯤ꯫ ꯑꯗꯨꯒ ꯃꯃꯥꯡꯒꯤ ꯊꯧꯗꯣꯛꯇ ꯅꯨꯄꯥ ꯑꯗꯨꯅ ꯀꯥ ꯍꯦꯟꯕ ꯊꯕꯛ ꯇꯧꯈꯤꯕ ꯑꯗꯨꯒꯤꯗꯃꯛ ꯁꯥꯎꯒꯅꯨ ꯍꯥꯏꯔꯤ꯫ ꯆꯤꯊꯤꯁꯤ ꯄꯥꯔꯨꯕꯗꯒꯤ ꯁ꯭ꯌꯥꯝꯒꯤ ꯄꯨꯟꯁꯤꯁꯤ ꯃꯁꯛ ꯈꯪꯗꯕ ꯄꯨꯟꯁꯤ ꯑꯃꯗ ꯆꯦꯟꯁꯤꯟꯈꯤꯕ꯭ꯔꯥ ꯈꯜꯂꯤ꯫ ꯃꯁꯤ ꯑꯩꯇꯅ ꯈꯪꯉꯤ, ꯑꯩꯅ ꯍꯥꯏꯈꯤꯕꯗꯨꯅꯤ, ꯑꯩꯗꯤ ꯂꯣꯏꯅꯃꯛ ꯈꯪꯉꯤ ꯍꯥꯏꯅ꯫ ꯃꯥ ꯃꯁꯥꯗꯤ ꯈꯪꯖꯗꯕꯅꯤ꯫ ꯕꯤꯅꯣꯗꯤꯅꯤꯕꯨ ꯏꯊꯥ ꯊꯥꯖꯗꯅ ꯎꯏ꯫ ꯇꯧꯔꯤꯕꯁꯤꯕꯨ ꯀꯔꯤ ꯇꯧꯅꯒꯗꯧꯔꯤꯕꯅꯣ? ꯋꯥꯍꯪꯁꯤ ꯁ꯭ꯌꯥꯝꯅ ꯍꯦꯛ ꯍꯦꯛ ꯈꯜꯂꯤ꯫ ꯈꯪꯕꯗꯤ ꯁꯨꯡꯉꯝ ꯉꯝꯈꯤꯗꯦ꯫ ꯑꯍꯤꯡ ꯑꯣꯏꯔꯦ, ꯃꯍꯩ ꯃꯍꯩ ꯂꯣꯏꯅ ꯇꯨꯝꯅꯈ꯭ꯔꯦ꯫ ꯕꯤꯅꯣꯗꯤꯅꯤꯗꯤ ꯇꯨꯝꯕ ꯏꯌꯥ ꯌꯥꯔꯝꯗꯦ꯫ ꯀꯔꯤ ꯋꯥꯈꯜ ꯈꯟꯗꯨꯅ ꯇꯨꯝꯕ ꯌꯥꯗ꯭ꯔꯤꯕꯅꯣ ꯍꯥꯏꯕꯗꯤ ꯃꯁꯥꯅ ꯈꯪꯖꯗꯦ꯫ ꯌꯥꯝꯅ ꯊꯦꯡꯂꯛꯂꯦ꯫ ꯈꯣꯟꯖꯦꯜ ꯑꯃ ꯐꯥꯎꯕ ꯇꯥꯈꯤꯗ꯭ꯔꯦ꯫ ꯃꯇꯝ ꯑꯁꯤꯗ ꯕꯤꯅꯣꯗꯤꯅꯤꯒꯤ ꯊꯋꯥꯏꯗ ꯀꯔꯤꯒꯨꯝꯕ ꯃꯈꯣꯟ ꯑꯃꯅ ꯀꯟꯅ ꯌꯩꯔꯝꯃꯤ꯫ ꯈꯣꯟꯖꯦꯜ ꯑꯗꯨꯗ ꯕꯤꯅꯣꯗꯤꯅꯤ ꯇꯁꯦꯡꯅ ꯀꯤꯕ ꯄꯣꯛꯂꯝꯃꯤ꯫ ꯀꯔꯤꯒꯨꯝꯕ ꯑꯃ ꯆꯞꯈꯥꯏ ꯃꯦꯠꯈꯥꯏꯗꯨꯅ ꯄꯣꯛꯈꯥꯏꯕꯒꯤ ꯃꯈꯣꯜꯅꯤ꯫ ꯀꯔꯤ ꯃꯈꯣꯜꯅꯣ ꯍꯥꯏꯕꯗꯤ ꯕꯤꯅꯣꯗꯤꯅꯤ ꯈꯪꯗꯦ꯫ ꯑꯍꯤꯡꯗꯨ ꯌꯥꯝꯅ ꯀꯤꯔꯝꯃꯤ꯫ ꯅꯣꯡ ꯉꯥꯜꯂꯦ, ꯐꯅ ꯊꯦꯡꯂꯦ, ꯑꯌꯨꯛꯀꯤ ꯄꯨꯡ 8 ꯇꯥꯔꯦ꯫ ꯍꯧꯖꯤꯛ ꯐꯥꯎꯕ ꯁ꯭ꯌꯥꯝ ꯍꯧꯒꯠꯇ꯭ꯔꯤ꯫ ꯁ꯭ꯌꯥꯝꯒꯤ ꯃꯃꯥꯅ "ꯅꯨꯄꯥ ꯃꯆꯥ, ꯅꯨꯄꯥ ꯃꯆꯥ" ꯍꯥꯏꯅ ꯀꯧꯗꯨꯅ ꯍꯧꯗꯣꯛꯂꯝꯃꯤ꯫ ꯈꯨꯝꯂꯛꯇꯦ꯫ ꯑꯁꯨꯛ ꯊꯦꯡꯂꯕ ꯐꯥꯎꯕ ꯇꯨꯝꯕ ꯍꯧꯒꯠꯇꯦ ꯍꯥꯏꯗꯨꯅ ꯃꯃꯥꯅ ꯁꯥꯎꯅ ꯉꯥꯡꯉꯤ꯫ ꯀꯔꯤꯒꯤ ꯁ꯭ꯌꯥꯝꯅ ꯑꯁꯨꯛ ꯊꯦꯡꯂꯕ ꯐꯥꯎꯕ ꯇꯨꯝꯂꯤꯕꯅꯣ ꯍꯥꯏꯕꯗꯤ ꯃꯃꯥꯅ ꯈꯪꯗꯦ꯫ ꯕꯤꯅꯣꯗꯤꯅꯤꯅ ꯀꯥꯡꯈꯟ ꯍꯥꯏꯗꯣꯛꯇꯨꯅ ꯃꯄꯨꯔꯣꯏꯕꯕꯨ ꯍꯧꯗꯣꯛꯂꯝꯃꯤ꯫ ꯈꯨꯝꯂꯛꯇꯦ꯫ ꯃꯄꯨꯔꯣꯏꯕꯅ ꯊꯧꯁꯥꯗꯕꯗꯨꯗ ꯍꯧꯗꯣꯛꯄ ꯇꯣꯛꯇꯨꯅ ꯕꯤꯅꯣꯗꯤꯅꯤꯗꯨ ꯏꯃꯨꯡꯒꯤ ꯊꯕꯛ ꯑꯃꯨꯛ ꯅꯣꯝꯂꯝꯃꯤ꯫ ꯃꯍꯧꯁꯥꯁꯨ ꯁ꯭ꯌꯥꯝ ꯌꯥꯍꯧ ꯌꯥꯝꯅ ꯊꯦꯡꯉꯤ꯫ ꯕꯤꯅꯣꯗꯤꯅꯤꯅ ꯊꯕꯛ ꯁꯨꯕ ꯅꯣꯝꯂꯨꯕ ꯍꯟꯖꯤꯜꯂꯛꯄ ꯃꯇꯝꯗ ꯑꯃꯨꯛ ꯆꯪꯁꯤꯟꯗꯨꯅ ꯍꯧꯗꯣꯛꯏ꯫ ꯃꯁꯥ ꯄꯥꯏꯗꯨꯅ ꯅꯣꯝꯂꯝꯃꯤ꯫ ꯃꯗꯨ ꯐꯥꯎꯕ ꯈꯨꯝꯂꯛꯇꯦ꯫ ꯍꯧꯗꯣꯛꯄꯕꯨ ꯁꯨꯡꯇꯥ ꯇꯥꯗꯦ꯫ ꯄꯨꯝꯕꯨ ꯄꯨꯝꯂꯕ꯭ꯔꯥ ꯍꯥꯏꯗꯨꯅ ꯕꯤꯅꯣꯗꯤꯅꯤꯅ ꯃꯨꯔꯨꯝ ꯃꯨꯔꯨꯝ ꯁꯣꯜꯂꯤ꯫ ꯍꯟꯅ ꯍꯟꯅ ꯍꯧꯗꯣꯛꯄ ꯃꯇꯝꯗ ꯇꯥꯃꯜꯂꯛꯇꯕꯗꯨꯗ ꯌꯥꯝꯅ ꯒ꯭ꯌꯥꯟ ꯇꯥꯅ ꯕꯤꯅꯣꯗꯤꯅꯤꯅ ꯃꯆꯥ ꯑꯍꯟꯗ ꯍꯥꯏ, "ꯏꯕꯦꯝꯃ, ꯅꯄꯥꯁꯦ ꯍꯧꯗꯣꯛꯄ ꯁꯨꯡꯇꯥ ꯍꯦꯛ ꯇꯥꯗꯦ꯫ ꯑꯕꯣꯛꯇ ꯍꯥꯏꯌꯨ꯫" ꯃꯍꯩ ꯃꯍꯩ ꯆꯪꯅꯗꯨꯅ ꯍꯧꯗꯣꯛꯂꯝꯃꯤ꯫ ꯌꯨꯝꯂꯣꯟꯅꯕ ꯃꯌꯥꯝꯁꯨ ꯆꯪꯂꯛꯂꯦ꯫ ꯁ꯭ꯌꯥꯝ ꯁꯤꯔꯝꯂꯦ꯫ ꯑꯍꯤꯡꯗ ꯁ꯭ꯌꯥꯝ ꯁꯤꯔꯝꯂꯦ꯫ ꯕꯤꯅꯣꯗꯤꯅꯤꯗꯨ ꯀꯔꯤꯃꯠꯇ ꯀꯞꯇꯦ꯫ ꯌꯥꯝꯅ ꯒ꯭ꯌꯥꯟ ꯇꯥꯏ, ꯇꯨꯃꯤꯟꯅ ꯂꯩ꯫ ꯃꯥꯅ ꯇꯧꯒꯗꯕ ꯊꯕꯛꯇꯨ ꯑꯗꯨꯝ ꯏꯪꯅ ꯇꯞꯅ ꯇꯧꯏ꯫ ꯁ꯭ꯌꯥꯝꯒꯤ ꯃꯃꯥꯅ ꯃꯆꯥꯒꯤ ꯃꯃꯤꯡ ꯀꯧꯗꯨꯅ ꯁꯤꯊ ꯁꯤꯊꯅ ꯀꯞꯂꯝꯃꯤ꯫